ꯃꯌꯥꯝꯕꯨ ꯑꯍꯥꯟꯕꯃꯛꯇꯗ ꯍꯦꯂꯤꯃꯩꯁꯅꯥꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯃꯌꯥꯝꯗ ꯇꯥꯍꯟꯖꯔꯤꯕ ꯋꯥꯔꯤ ꯑꯁꯤꯒꯤ ꯃꯃꯤꯡ ꯂꯋꯥꯏ ꯅꯨꯄꯤ ꯍꯋꯥꯏꯖꯥꯔ ꯌꯣꯟꯕꯤ꯫ ꯋꯥꯔꯤ ꯑꯁꯤꯕꯨ ꯏꯕꯤꯔꯛꯄꯅ ꯄ꯭ꯔꯦꯃꯤ ꯁꯣꯏꯕꯝ꯫ ꯋꯥꯔꯤ ꯑꯁꯤ ꯃꯌꯥꯝ ꯄꯨꯟꯅ ꯇꯥꯃꯤꯟꯅꯔꯁꯤ꯫ ꯑꯌꯨꯛ ꯌꯥꯍꯧꯔꯛꯄꯅꯤ꯫ ꯃꯂꯥꯒꯤ ꯏꯃꯨꯡ ꯑꯗꯨ ꯑꯉꯥꯡ ꯃꯌꯥꯝꯅ ꯀꯣꯏꯂꯥꯡ ꯂꯥꯡꯏ꯫ ꯊꯥꯖ ꯐꯃꯨꯡꯗꯒꯤ ꯇꯨꯝꯕ ꯌꯥꯗ꯭ꯔꯗꯨꯅ ꯂꯥꯎꯔꯛꯏ꯫ "ꯏꯃꯥ! ꯀꯩꯅꯣ ꯇꯧꯔꯤꯁꯤꯕꯣ? ꯑꯌꯨꯛꯁꯤꯗ ꯀꯣꯏꯂꯥꯡ ꯂꯥꯡꯉꯤꯁꯤꯕꯣ?" ꯃꯂꯥꯅ ꯃꯆꯥꯁꯤꯡ ꯑꯗꯨꯗ ꯑꯣꯟꯁꯤꯟꯗꯨꯅ, "ꯅꯈꯣꯏꯅꯦ, ꯅꯆꯦꯍꯟ ꯍꯧꯒꯠꯂꯛꯑꯦꯀꯣ, ꯍꯧꯒꯠꯂꯒ ꯃꯔꯥꯏꯅ ꯐꯨꯖꯅꯤ." ꯌꯥꯏꯃꯅ ꯑꯃꯨꯛ, "ꯐꯨꯒꯦ ꯐꯨꯁꯅꯨ. ꯐꯩ ꯐꯩ, ꯑꯗꯨꯗꯤ ꯅꯆꯦ ꯀꯧꯔꯒꯦ." "ꯀꯧꯅꯥ." ꯃꯂꯥ ꯃꯌꯥꯝ ꯑꯗꯨ ꯂꯥꯛꯅꯕ ꯉꯝꯗ꯭ꯔꯗꯨꯅ, "ꯊꯥꯖ! ꯊꯥꯖ! ꯍꯧꯒꯠꯂꯨ, ꯐꯨꯔꯨ ꯂꯥꯎ." ꯌꯥꯏꯃꯗꯨꯗꯤ ꯃꯃꯥꯅ ꯊꯥꯖ ꯍꯦꯛ ꯀꯧꯈꯤꯕꯒ ꯃꯅꯤꯡ ꯊꯥꯡꯒꯠꯇꯨꯅ ꯆꯦꯟꯈ꯭ꯔꯦ꯫ ꯑꯇꯣꯝꯕꯤ ꯑꯗꯨꯁꯨ ꯈꯔꯗꯤ ꯀꯞꯄ ꯐꯔꯦ꯫ ꯃꯂꯥ ꯇꯨꯝꯊꯕ ꯌꯥꯗ꯭ꯔꯗꯨꯅ ꯑꯗꯨꯝ ꯍꯧꯒꯠꯂꯛꯂꯦ꯫ ꯊꯥꯖ ꯃꯃꯥꯡ ꯊꯣꯡꯂꯣꯝꯗꯒ ꯊꯣꯛꯇꯕ ꯃꯈꯩ ꯃꯃꯥꯅ ꯂꯩꯔꯤꯕ ꯃꯅꯤꯡ ꯑꯗꯣꯝꯗ ꯍꯀꯥꯝ ꯆꯜꯂꯗꯨꯅ ꯂꯥꯛꯑꯦ꯫ ꯃꯂꯥꯅ ꯃꯆꯥꯗ, "ꯀꯔꯤꯅꯣꯅꯦ ꯏꯃꯥ ꯏꯕꯦꯝꯃ ꯅꯪꯕꯣ? ꯃꯃꯥꯡ ꯊꯣꯡꯂꯣꯝꯗ ꯊꯣꯛꯎ ꯌꯥꯗ꯭ꯔꯣ ꯅꯪꯕꯣ?" "ꯑꯁ, ꯆꯞ ꯃꯥꯟꯅꯕꯗꯨꯕꯨ ꯃꯅꯤꯡꯁꯨ ꯃꯃꯥꯡꯁꯨ." "ꯌꯥꯗꯦ ꯌꯥꯗꯦ, ꯃꯇꯨꯡ ꯇꯧꯒꯅꯨꯀꯣ. ꯑꯍꯜ ꯂꯃꯟꯅ ꯇꯨꯝꯕ ꯍꯦꯛ ꯍꯧꯒꯠꯂꯛꯄꯒ ꯃꯥꯂꯦꯝ ꯂꯩꯃ ꯏꯃꯥꯕꯨ ꯂꯥꯏꯕꯛ ꯀꯠꯂꯒ ꯃꯃꯥꯡ ꯊꯣꯡꯂꯣꯝꯗ ꯊꯣꯛꯇꯨꯅ ꯀꯣꯔꯧꯍꯟꯕ ꯃꯥꯕꯨ ꯈꯨꯔꯨꯝꯂꯤꯕꯅꯤ꯫ ꯉꯁꯤꯒꯤ ꯁꯤꯟꯊꯥ ꯄꯨꯝꯅꯃꯛ ꯄꯥꯡꯍꯟꯕꯤꯌꯨ ꯍꯥꯏꯗꯨꯅ ꯊꯧꯖꯥꯟꯕꯤꯌꯨ ꯍꯥꯏꯗꯅ ꯈꯨꯔꯨꯝꯅꯔꯤꯕꯅꯤ꯫ ꯍꯣꯏ, ꯃꯇꯨꯡ ꯇꯧꯔꯔꯣꯏ." ꯃꯃꯥꯒꯤ ꯃꯅꯥꯛꯇ ꯑꯅꯤ ꯑꯃꯗꯤ ꯂꯩ, ꯌꯥꯏꯃꯗꯤ ꯂꯩꯕ ꯎꯗꯕꯗꯨꯗ꯫ ꯌꯥꯏꯃꯅ, "ꯀꯥꯏ ꯆꯠꯈ꯭ꯔꯒꯦ? ꯎꯗꯦꯅ. ꯃꯥ ꯅꯠꯇ꯭ꯔꯣ ꯌꯥꯝ ꯀꯞꯈ꯭ꯔꯤꯗꯨꯕꯣ? ꯅꯪ ꯍꯧꯒꯠꯂꯛꯑꯒ ꯐꯨꯔꯅꯤꯅ ꯆꯦꯟꯈ꯭ꯔꯦ." "ꯏꯃꯥꯁꯨ ꯀꯩꯗꯧꯕꯩ ꯀꯞꯍꯜꯂꯤꯅꯣ? ꯑꯉꯥꯡ ꯃꯌꯥꯝꯁꯤꯕꯨ ꯇꯨꯝꯕꯒ ꯑꯝꯇ ꯌꯥꯗꯦ ꯋꯥꯅꯤ. ꯁꯤꯕꯨ ꯑꯩꯅꯔꯅꯤ ꯅꯪꯕꯣ? ꯅꯣꯡ ꯉꯥꯜꯂꯛꯄꯒ ꯆꯥꯒꯦꯒ ꯊꯛꯀꯦꯒ ꯀꯣꯛꯀ ꯉꯥꯎꯏ." ꯃꯂꯥ ꯊꯥꯖꯒ ꯊꯥꯔꯒ ꯃꯆꯥ 4ꯅꯤ꯫ ꯑꯇꯣꯝꯕ ꯑꯗꯨꯅ ꯅꯨꯄꯥꯅꯤ꯫ ꯃꯥ ꯇꯥꯟꯕꯗ ꯅꯨꯄꯤ 3 ꯁꯨꯈꯤꯕꯅꯤ꯫ ꯑꯉꯥꯡꯁꯤꯡ ꯑꯁꯤ ꯅꯥꯎꯈꯨ ꯄꯣꯛꯁꯤꯟꯕꯒꯤ ꯑꯉꯥꯡꯁꯨ ꯂꯣꯏꯅ ꯑꯣꯏꯔꯤꯕꯅꯤ꯫ ꯆꯍꯤꯁꯨ ꯌꯥꯝꯅ ꯀꯥꯟꯅꯗꯦ꯫ ꯊꯥꯖ ꯃꯥ ꯈꯛꯇꯅꯤ ꯑꯍꯜ ꯑꯣꯏꯕꯒ ꯃꯌꯥꯝꯗꯒꯤ ꯈꯔ ꯍꯦꯟꯕ꯫ ꯊꯥꯖ ꯃꯥꯗꯤ ꯆꯍꯤ 19-18 ꯁꯨꯔꯛꯂꯦ꯫ ꯊꯥꯖꯅ ꯃꯃꯥꯒꯤ ꯃꯅꯥꯛꯇ ꯂꯩꯔꯤꯕ ꯑꯇꯣꯝꯕꯗꯨꯗ ꯆꯤꯡꯁꯤꯜꯂꯤ ꯑꯗꯨꯒ, "ꯑꯩꯈꯣꯏ ꯑꯇꯣꯝꯕꯗꯤ ꯀꯞꯇꯦꯀꯣ, ꯃꯔꯝ ꯃꯣꯛꯏ." ꯑꯩꯗꯤ ꯀꯞꯄꯤꯗꯦ. ꯑꯗꯣ ꯑꯩꯗꯤ ꯆꯥꯛ ꯂꯥꯝꯃꯤ." ꯃꯂꯥ ꯑꯃꯗꯤ ꯊꯥꯖ ꯑꯣꯟꯁꯤꯟꯗꯨꯅ ꯅꯣꯛꯂꯛꯏ꯫ ꯃꯂꯥ ꯃꯆꯥꯁꯤꯡ ꯑꯁꯤꯕꯨ ꯅꯣꯡꯃꯗ ꯃꯕꯨꯛ ꯊꯟꯅ ꯄꯤꯖꯕ ꯉꯝꯕ ꯅꯠꯇꯦ꯫ ꯂꯥꯏꯔꯕ ꯏꯃꯨꯡꯗ ꯄꯣꯛꯄꯒꯤ ꯍꯧꯅꯕꯤ ꯆꯥꯔꯤ ꯃꯈꯩꯁꯨ ꯆꯜꯂꯤ꯫ ꯑꯣꯛꯑꯦ ꯀꯧꯕꯁꯨ ꯅꯣꯡꯃꯇ ꯍꯥꯏꯗꯦ꯫ ꯃꯂꯥ ꯀꯣꯟ ꯑꯗꯨ ꯄꯨꯁꯤꯜꯂꯛꯇꯨꯅ ꯊꯥꯖꯗ, "ꯊꯥꯖ, ꯍꯧꯒꯠꯂꯨ, ꯐꯝꯗꯨꯅ ꯂꯩꯔꯅꯨ, ꯊꯕꯛ ꯇꯧꯁꯤ." "ꯏꯃꯥ, ꯊꯕꯛꯀꯤ ꯋꯥꯗꯤ ꯊꯕꯛ ꯉꯥꯛꯇꯅꯤ. ꯑꯇꯣꯝꯕ ꯂꯥꯛꯑꯣ, ꯊꯕꯛ ꯇꯧꯔꯨꯁꯤ." ꯊꯥꯖ ꯑꯌꯨꯛꯀꯤ ꯃꯁꯥ ꯁꯦꯡꯗꯣꯛꯇꯨꯅ ꯃꯥꯒꯤ ꯃꯊꯧ ꯇꯧꯔꯦ꯫ ꯏꯃꯨꯡ ꯑꯁꯤꯅ ꯍꯧꯒꯠꯅꯔꯤꯕ ꯃꯇꯝ ꯑꯁꯤ ꯌꯥꯝꯅ ꯉꯜꯂꯤ꯫ ꯆꯥꯈꯥꯎ ꯍꯥꯡꯗꯨꯅ ꯇꯧꯔꯤꯕꯔꯥ ꯈꯪꯗꯦ꯫ ꯃꯂꯥ ꯊꯣꯡꯒꯥꯜꯗ ꯃꯤ ꯆꯠꯄ ꯎꯔꯛꯂꯦ꯫ ꯃꯂꯥ ꯃꯐꯤ ꯁꯦꯠꯅ ꯁꯦꯠꯅ, "ꯊꯥꯖ! ꯊꯥꯖ!" ꯊꯥꯖ ꯏꯃꯨꯡꯗꯒꯤ ꯃꯃꯥꯏ ꯇꯩꯊꯣꯛꯅ ꯊꯣꯛꯂꯛꯏ ꯑꯗꯨꯒ, "ꯏꯃꯥ, ꯀꯩ ꯍꯥꯏꯒꯦ?" "ꯃꯤ ꯂꯧ ꯆꯠꯅꯈ꯭ꯔꯦ, ꯑꯩ ꯊꯣꯛꯅꯅꯕ ꯇꯧꯔꯒꯦ꯫ ꯅꯪ ꯑꯉꯥꯡꯁꯤꯡ ꯑꯁꯦ ꯀꯔꯤ ꯂꯩꯒꯦ ꯍꯥꯏꯗꯨꯅ ꯌꯦꯡꯗꯨꯅ ꯈꯔ ꯄꯤꯖꯧ꯫ ꯌꯥꯏꯃꯗꯤ ꯑꯁ꯭ꯋꯥꯏꯗ ꯂꯩꯔꯝꯒꯅꯤ, ꯑꯩ ꯌꯦꯡꯉꯛꯑꯒꯦ." "ꯀꯔꯤꯅꯣ ꯄꯤꯖꯗꯣꯏꯁꯤꯕꯣ? ꯍꯋꯥꯏꯖꯥꯔ ꯃꯍꯤ ꯑꯗꯣ ꯄꯤꯊꯛꯄ ꯅꯠꯇꯅ ꯎꯄꯥꯏ ꯂꯩꯇꯦ." "ꯍꯣꯏꯅꯦ ꯍꯣꯏꯅꯦ, ꯑꯗꯨꯅꯤ ꯈꯪꯗꯦ ꯑꯃꯅꯤ ꯈꯪꯗꯦ, ꯅꯪꯅ ꯊꯣꯛꯄ ꯈꯔ ꯇꯧꯔꯣ." ꯃꯂꯥ ꯃꯆꯥꯗ ꯀꯔꯤꯁꯨ ꯂꯩꯇꯕ ꯏꯃꯨꯡ ꯑꯗꯨꯗ ꯌꯥꯝꯅ ꯂꯩꯕ ꯁꯥꯗꯅ ꯁꯤꯟꯅꯔꯝꯂꯒ ꯊꯣꯔꯛꯂꯦ꯫ ꯊꯥꯖ ꯃꯥꯒꯤ ꯑꯋꯥꯡ ꯊꯪꯕ ꯁꯪꯒꯣꯏ ꯏꯅ ꯀꯨꯞꯇꯨꯅ ꯁꯥꯔꯤꯕ ꯀꯤꯟꯊꯒꯗꯧꯔꯕ ꯑꯗꯨꯗꯒꯤ ꯑꯃꯨꯕ ꯍꯋꯥꯏꯖꯥꯔ ꯃꯍꯤ ꯌꯥꯎꯕ ꯀꯣꯟ ꯑꯃ ꯄꯨꯊꯣꯔꯛꯏ꯫ ꯃꯥꯡꯒꯣꯜ ꯑꯗꯨꯗ ꯊꯝꯗꯨꯅ ꯃꯅꯥꯎꯁꯤꯡꯕꯨ ꯀꯧꯔꯛꯏ꯫ "ꯑꯇꯣꯝꯕ, ꯂꯥꯛꯑꯣ." 3ꯁꯨꯕꯤ ꯑꯗꯨꯅ, "ꯍꯋꯥꯏꯖꯥꯔ ꯃꯍꯤ ꯊꯛꯄꯩ ꯑꯣꯏꯔꯝꯅꯤ." ꯑꯇꯣꯝꯕ ꯑꯗꯨꯅ, "ꯑꯩꯗꯤ ꯍꯥꯎꯏꯅ." 3ꯁꯨꯕꯤ ꯑꯗꯨꯅ ꯑꯇꯣꯝꯕꯒꯤ ꯃꯀꯣꯛꯇ ꯏꯟꯗꯨꯅ, "ꯍꯥꯎꯅꯤ, ꯅꯪꯗꯤ ꯒꯙꯥꯅꯤꯅ." ꯑꯅꯤꯗꯣ ꯉꯥꯡꯅ ꯊꯣꯔꯛꯂꯦ꯫ ꯊꯥꯖ ꯇꯦꯡꯀꯣꯠꯁꯤꯡ ꯑꯗꯨꯗ ꯍꯋꯥꯏ ꯃꯍꯤ ꯈꯔ ꯍꯩ ꯑꯗꯨꯒ, "ꯁꯦ, ꯑꯇꯣꯝꯕ, ꯅꯪꯒꯤꯅ ꯁꯤ ꯑꯣꯏꯔꯣ. ꯆꯥꯎꯕꯒꯤꯅ ꯁꯤ ꯑꯣꯏꯔꯣ. ꯑꯇꯣꯝꯕ, ꯅꯪ ꯆꯤꯅꯤ ꯀꯌꯥꯝ ꯍꯥꯞꯀꯅꯤ?" "ꯆꯦ, ꯑꯩꯒꯤꯗꯤ ꯊꯨꯝꯅꯕ ꯍꯥꯞꯄꯤꯌꯣ." ꯊꯥꯖ ꯆꯤꯅꯤ ꯑꯉꯥꯡꯕ ꯑꯗꯨ ꯈꯔ ꯆꯤꯛꯇꯨꯅ ꯍꯥꯞꯄꯤ꯫ "ꯊꯛꯑꯣ, ꯁꯤꯅꯅꯦ ꯅꯆꯦ ꯌꯥꯏꯃꯒꯤ ꯑꯣꯏꯔꯅꯤ." ꯑꯇꯣꯝꯕ ꯃꯥꯗꯤ ꯃꯤꯀꯨꯞ ꯐꯥꯗꯦ꯫ ꯅꯨꯄꯥ ꯃꯆꯥꯒ ꯑꯣꯏꯔꯦ ꯒꯔ ꯂꯣꯏꯅ ꯊꯛꯇꯣꯛꯈ꯭ꯔꯦ꯫ ꯂꯣꯏꯔꯗꯨꯅ ꯇꯦꯡꯀꯣꯠ ꯑꯗꯨ ꯀꯣꯛ ꯂꯥꯎꯅ ꯊꯥꯗꯔꯛꯏ ꯑꯗꯨꯒ, "ꯏꯆꯦ, ꯂꯣꯏꯔꯦ." ꯊꯥꯖ ꯃꯇꯧ ꯑꯗꯨꯗ ꯅꯣꯛꯅꯤꯡꯉꯤ ꯑꯗꯨꯒ, "ꯅꯪꯕꯨ ꯑꯣꯛꯇ꯭ꯔꯕꯣ?" "ꯑꯣꯛꯇꯦ, ꯈꯤꯇꯪꯇꯪ ꯍꯩꯔꯒ." ꯅꯨꯡꯇꯤꯒꯤ ꯊꯛꯇꯨꯅ ꯂꯩꯔꯕ ꯍꯋꯥꯏ ꯃꯍꯤꯗꯣ ꯑꯗꯨ ꯐꯥꯎꯕ ꯑꯃꯤꯇ꯭ꯔꯒꯨꯝꯅ ꯊꯛꯏ꯫ ꯃꯁꯤ ꯅꯠꯇꯅ ꯃꯈꯣꯏꯒꯤ ꯆꯥꯅꯤꯡꯉꯥꯏ ꯀꯔꯤꯁꯨ ꯂꯩꯇꯦ ꯑꯌꯨꯛ ꯑꯁꯤ꯫ ꯌꯥꯏꯃ ꯀꯤꯅ ꯆꯪꯂꯛꯏ, ꯆꯥꯎꯕꯅ,
Chehal, Chehai lae. Thaja makha amuk tarudre maramdi mana khara amuk chawri. Thabak sinaramgadaba oibana. Yaima, lao lao. Yaima sumanga dutagi kina. Phudoira. Phuru yela o. Asengba. Hoi me phuru yi kaido phudoino. Yaima madi mahausana. Yaima gi haunabi chakri khara thi. Laite khangna nongmagi soida yadaba mathagumna chage haina lei. Layu haiduna toina ningai tawi. Aduna ma he mache thajagi chai. Masina taba chai chafam laite magi. Yaima changlaktuna fammi mamangda magi saru khakliba aduda. Iche, si aigiro. Mani. Yaima haibaga nanghode hekta thakjinki thajana. Haima, machin su sengdana thakra malene. Yaima tengkol adu koklauna thammi aduga nokshilai. Mahi sibu, saibu sunataba sibu chapmani. Chawbana machin adu paithoklaga. Aidi akhoi che yaise yam hainade. Charasu pungcha chasali kaino khangde. Kariya, nangna kayam naladana. Asi hairaga chawba makok adu illi. Chawba ayo hairaga khangi thajana. Tawbinu ni nangbo. Nanawasina hairisa chumdra. Mayam pokpada ama yawi haibaduni. Mayam laibana amaga wakal amata manade makal matelni. Kuding magloina baksui. Adumna chawbudi masama o yamna nanjay yamna keze. Chabusu pak chagande. Aduna mayangsu mana ihin na kangi. Thaja tengkot singado chamthok luraga changla aduga. Yaima, nangne chawbaga leiramuko. Chak may thagal pa hawramu. Iche hawai gine. Haibong mana kare he okige. Chawbana. Tale. Ay chayagale hobong amuray. Ay gawin na chaluse. Atombana amo. Tale. Ay sumaga lay minabong amoy. Pakonyam na si. Yaima saurap na. Chalo yari loy na. Kanam tale hobiranu. Itan tale hawrage. Kanam no shide. Thaja no e. Pare. Adudi ay chalo kike ko. Thaja manawa niga thogla e. Manaw yaima chen thorak tu na. Iche, injang di. Ihe, ay di kauridana. Polangda belendri karale hobani. Adu hekte iron salo. Chawbana. Yam hawrani. Nangi haunabi cha phoksa jingay da ngang basi hawrabra. Ahumdu wari sa duna thogla e lambida laikaya dugi ahal amana. Thaja, nangi hawai jar dubu kairabro. Kaidri indomcha. Horin yabra yingi tobani. Kairo. Nang kakado, chagem pomba chage na khanglak pangamdre. Hoindomcha, kairadi ayumda dum thilagi. Ho, aduna pharani. Aigi saru kauni ko. Kauro indomcha. Thaja laikaya sigi hawai jar londuna yumthong khudingi thinba koina chali. Masina magi mathawni. Thaja gi hawai jar hawbada su maming chatlami. Thaja chayaduna hawai jar mana adu lam duna hekni chawbana. Iche, yareba. Mayam su he. Haibong se manaka amta pandri. Nang na hikmandana pungkok ko e. Ho, yari chalasi. Atombana amo. Iche, sigi manasi natadi yadabra. Sumayna pakpa manadi akoy adadasu mayam pali dudi. Yayi, ado, sigi manasi na asi haibong tangkay jabi manakawi. Sina dawrabadi hina hawi. Adugi si he ini. Adudi akoy inkonda khara thasi. Sidana laaga adum hekpase. Thaba yade. Karige. Magi makhongda layamna ille haine aduna thanade. Adudi sida kamaina hawra iba. Thadana hawra ira. Sidine masa mathanda hujarakpani. Tha zamana hasi haibong hekpala liba asi. Khulgi khunjiladu tana laktuna hekpani. Makhoygi mayumgadi khara adum lapne. Machin manaw ahum hanjalakpada laikay adugi chawba. Cycle ama thauduna thoglai. Chawba thajadana. Thaja, hawai mana he uiro. Ta chawba di lai chatlira. Aina he chapado khangidana. Aduda aiga tinaba. Imphalagi imanaba malayi. Malobo chatlini. Masida lakani ye. Adudi insang hawdoini ne. Hawdoini. Nga achawba mathong nina babana semhori. Ado ngasi hawai jar kaidoira. Kaidoine. Adudi horen akoy si saruk thung ko. Nangi ani shubido to.
ꯑꯩꯈꯣꯏꯗ ꯊꯨꯡꯗ ꯌꯥꯔꯣꯏꯀꯣ ꯍꯣꯏ ꯇꯥ ꯆꯥꯎꯕ ꯆꯠꯂꯣ ꯆꯠꯂꯣ ꯑꯩꯁꯨ ꯆꯠꯂꯨꯈꯤꯒꯦ ꯊꯦꯡꯈ꯭ꯔꯅꯤ ꯆꯥꯎꯕꯅ ꯏꯝꯐꯥꯜꯗ ꯆꯠꯇꯨꯅ ꯏꯝꯐꯥꯜꯒꯤ ꯄꯣꯠꯆꯩ ꯄꯨꯊꯔꯛꯇꯨꯅ ꯈꯨꯜ ꯑꯁꯤꯗ ꯌꯣꯟꯕꯅꯤ ꯆꯠꯈꯤꯕ ꯃꯇꯝꯗꯅ ꯈꯨꯜ ꯑꯁꯤꯗꯒꯤ ꯐꯪꯕ ꯄꯣꯠꯆꯩꯁꯤꯡ ꯄꯨꯗꯨꯅ ꯆꯠꯈꯤꯕꯅꯤ ꯆꯥꯎꯕꯅ ꯏꯆꯦ ꯇꯥ ꯆꯥꯎꯕ ꯈꯣꯏꯗꯤ ꯁꯦꯜ ꯌꯥꯝ ꯄꯥꯏꯀꯣ ꯄꯥꯏ ꯑꯩꯈꯣꯏꯁꯨ ꯍꯌꯦꯡꯋꯥꯏ ꯑꯩꯈꯣꯏ ꯇꯣꯝꯕꯅ ꯆꯥꯎꯔꯀꯥꯟꯗ ꯃꯣꯏ ꯑꯁꯨꯃꯥꯏꯅ ꯇꯧꯁꯤꯀꯣ ꯑꯇꯣꯝꯕꯅ ꯑꯃꯨꯛ ꯏꯆꯦ ꯏꯝꯐꯥꯜ ꯍꯥꯏꯁꯦ ꯀꯌꯥꯝ ꯂꯥꯞꯀꯦ ꯃꯣꯏ ꯑꯗꯨꯋꯥꯏꯗꯗꯤ ꯌꯥꯝꯅ ꯁꯦꯜ ꯄꯥꯏꯅꯕ꯭ꯔꯣ ꯊꯥꯖ ꯃꯅꯥꯎ ꯑꯅꯤꯅ ꯍꯪꯂꯛꯂꯤꯕ ꯋꯥꯍꯪꯁꯤꯡ ꯑꯗꯨ ꯇꯥꯕꯗ ꯅꯣꯛꯏ ꯑꯗꯨꯕꯨ ꯃꯥꯁꯨ ꯏꯝꯐꯥꯜꯗ ꯑꯃꯨꯛ ꯐꯥꯎꯕ ꯆꯠꯆꯕ ꯅꯠꯇꯦ ꯌꯥꯝꯅ ꯈꯪꯕꯒ ꯁꯥꯗꯅ ꯍꯣꯏ ꯁꯦꯜ ꯂꯣꯏꯅ ꯄꯥꯏ ꯍꯥꯏ ꯑꯁ ꯏꯆꯦ ꯑꯗꯨꯗꯤ ꯑꯩ ꯌꯥꯝ ꯊꯨꯅ ꯆꯥꯎꯅꯤꯡꯉꯦꯕꯣ ꯏꯝꯐꯥꯜꯗ ꯆꯠꯂꯒ ꯁꯦꯜ ꯂꯧꯔꯨꯅꯕ ꯃꯆꯤꯟ ꯃꯅꯥꯎ ꯑꯍꯨꯝꯗ ꯋꯥꯔꯤ ꯁꯥꯟꯅꯗꯨꯅ ꯂꯥꯛꯏ ꯌꯨꯝ ꯌꯧꯔꯛꯄ ꯀꯥꯟꯗꯗꯤ ꯌꯥꯏꯃꯅ ꯆꯥꯛ ꯂꯣꯏꯒꯦ ꯇꯧꯔꯝꯂꯦ ꯊꯥꯖ ꯆꯥꯛꯁꯪꯗ ꯆꯪꯂꯛꯇꯨꯅ ꯌꯥꯏꯃ ꯆꯥꯛ ꯂꯣꯏꯔꯕꯣ ꯂꯣꯏꯗꯣꯔꯦ ꯏꯆꯦ ꯂꯣꯏꯁꯜꯂꯣ ꯑꯗꯨꯗꯤ ꯊꯥꯖ ꯍꯋꯥꯏ ꯃꯅꯥꯁꯤꯡ ꯑꯗꯨ ꯆꯥꯝꯊꯣꯛꯇꯨꯅ ꯁꯨꯃꯥꯡ ꯑꯗꯨꯗ ꯐꯧꯗꯣꯛꯇꯨꯅ ꯑꯃꯨꯛ ꯊꯝꯃꯤ ꯊꯥꯖ ꯃꯥꯒꯤ ꯍꯋꯥꯏꯖꯥꯔ ꯂꯣꯟꯐꯝ ꯑꯗꯨꯗ ꯆꯪꯈꯤꯗꯨꯅ ꯍꯋꯥꯏꯖꯥꯔ ꯑꯃꯨꯛ ꯂꯣꯜꯂꯛꯏ ꯌꯥꯏꯃ ꯂꯥꯛꯇꯨꯅ ꯏꯆꯦ ꯂꯥꯛꯑꯣ ꯆꯥꯛ ꯂꯣꯏꯔꯦ ꯆꯥꯍꯧꯔꯁꯦ ꯑꯩꯗꯤ ꯆꯥꯛ ꯂꯥꯝꯕꯅ ꯌꯥꯗ꯭ꯔꯦ ꯉꯥꯏꯈꯣ ꯑꯁ ꯆꯥꯛ ꯂꯣꯏꯗꯣꯔꯦ ꯍꯥꯏꯗꯨꯕꯨ ꯂꯣꯏꯔꯒ ꯇꯧ ꯌꯥꯕꯗꯨꯕꯨ ꯂꯣꯏꯔꯦ ꯊꯥꯡꯀꯠꯂꯝꯒꯦ ꯇꯧꯕꯅꯤ ꯅꯨꯡ ꯍꯋꯥꯏ ꯑꯣꯏꯕꯒꯤ ꯌꯥꯝ ꯀꯨꯏꯅ ꯆꯪꯏ ꯆꯥꯛ ꯇꯣꯛꯑꯒ ꯃꯌꯥꯝꯒꯤ ꯑꯃꯨꯛ ꯌꯣꯝꯕꯗ ꯀꯨꯏꯅ ꯆꯪꯒꯗꯧꯔꯤꯕꯅꯤ ꯊꯥꯖ ꯆꯪꯂꯛꯇꯨꯅ ꯃꯅꯥꯎꯁꯤꯡꯒ ꯆꯥꯛ ꯆꯥꯅꯅꯕ ꯇꯧꯔꯛꯏ ꯆꯥꯎꯕ ꯏꯟꯁꯥꯡ ꯃꯍꯤ ꯑꯗꯨ ꯎꯕꯗ ꯑꯩꯅ ꯍꯥꯏꯗ꯭ꯔꯥ ꯑꯩꯈꯣꯏ ꯆꯦꯌꯥꯏꯅꯕꯨ ꯊꯣꯡꯉꯗꯤꯅ ꯏꯟꯁꯥꯡ ꯑꯗꯨ ꯃꯍꯤ ꯉꯥꯛꯇ ꯉꯥꯏꯔꯦ ꯕꯦꯂꯟꯗ꯭ꯔꯤ ꯑꯣꯏꯕꯒꯤ ꯅꯥꯟꯕ ꯅꯪꯕ ꯀꯥꯗꯣ ꯑꯃꯠꯇ ꯇꯧꯗ꯭ꯔꯦ ꯌꯥꯏꯃ ꯏꯟꯁꯥꯡ ꯑꯗꯨ ꯁꯠ ꯍꯩꯊꯗꯨꯅ ꯆꯥꯕ ꯍꯧꯔꯛꯏ ꯑꯗꯨꯒ ꯑꯉꯥꯡꯅꯤ ꯀꯥꯏꯅ ꯍꯥꯎꯏꯒ ꯍꯥꯎꯇꯦꯒ ꯊꯣꯡꯉꯤꯕ ꯈꯔꯁꯤ ꯆꯥꯒꯦꯗꯤ ꯍꯥꯏꯗꯦꯕ ꯊꯥꯖꯁꯨ ꯏꯟꯁꯥꯡ ꯑꯗꯨ ꯕꯤꯀꯥꯔ ꯑꯃ ꯀꯥꯕꯗꯨꯗ ꯌꯥꯏꯃ ꯅꯪꯕꯨ ꯈꯔ ꯐꯖꯅ ꯊꯣꯡꯉꯨ ꯌꯥꯗ꯭ꯔꯣ ꯏꯆꯦ ꯑꯂꯨꯁꯨ ꯑꯃꯗ ꯍꯦꯟꯅ ꯂꯩꯇꯦ ꯑꯗꯨꯁꯨ ꯄꯤꯛꯇ꯭ꯔꯨ ꯑꯗꯨꯒ ꯀꯃꯥꯏ ꯍꯥꯎ ꯇꯧꯗꯣꯏꯅꯣ ꯊꯥꯖ ꯃꯈꯥ ꯑꯃꯨꯛ ꯇꯥꯔꯨꯗ꯭ꯔꯦ ꯆꯥꯔꯣ ꯍꯣꯔꯦꯟ ꯅꯨꯃꯤꯗꯥꯡ ꯑꯣꯏꯅ ꯍꯥꯎꯅ ꯆꯥꯔꯁꯤ ꯊꯥꯖ ꯃꯥꯅ ꯆꯍꯤ ꯃꯇꯥꯗꯨꯒ ꯃꯃꯥꯒ ꯁꯥꯗꯨꯅ ꯃꯅꯥꯎꯁꯤꯡ ꯑꯗꯨꯕꯨ ꯃꯃꯥ ꯁꯛꯇꯨꯅ ꯃꯥꯅ ꯃꯃꯥ ꯂꯩꯇꯕ ꯃꯇꯝꯗ ꯌꯣꯛꯂꯛꯏ ꯀꯅꯥꯒꯨꯝꯕ ꯏꯃꯨꯡꯗꯗꯤ ꯏꯟꯈꯠꯂꯛꯄꯒꯤ ꯀꯦꯅ ꯃꯧꯅ ꯅꯨꯡꯉꯥꯏꯅ ꯂꯩꯖꯕ ꯃꯇꯝꯅꯤ ꯃꯩꯔꯥꯕ ꯆꯥꯎꯕꯒꯤ ꯃꯅꯥꯛꯇ ꯏꯝꯐꯥꯜ ꯃꯌꯣꯟ ꯑꯗꯨꯗ ꯐꯪꯕ ꯑꯔꯩꯕ ꯃꯈꯩ ꯄꯨꯔꯛꯏ ꯃꯔꯛ ꯑꯗꯨꯗ ꯉꯥꯁꯨ ꯌꯥꯎꯔꯤ ꯆꯥꯎꯕ ꯃꯩꯔꯥꯕ ꯎꯕꯗ ꯆꯦꯟꯁꯤꯜꯂꯤ ꯑꯗꯨꯒ ꯀꯩꯗꯧꯕꯒꯤ ꯑꯁꯨꯛ ꯀꯨꯏꯔꯛꯏꯅꯣ ꯍꯣꯏ ꯕꯨꯡꯉꯣ ꯁꯍꯔꯗꯒꯤ ꯂꯋꯥꯏ ꯇꯥꯅ ꯂꯥꯛꯄꯗ ꯀꯨꯏꯔꯤꯕꯅꯤ ꯈꯪꯉꯕ ꯏꯁꯤꯁ ꯈꯨꯋꯥꯏꯒꯗꯤ ꯑꯗꯨ ꯀꯗꯥꯏ ꯄꯣꯠꯇꯣ ꯑꯩ ꯄꯥꯏꯕꯤꯒꯦ ꯈꯔ ꯃꯩꯔꯥꯕ ꯄꯣꯠꯁꯤꯡ ꯑꯗꯨ ꯄꯤꯔꯛꯏ ꯆꯥꯎꯕꯅ ꯀꯩꯗꯧꯕꯒꯤ ꯑꯁꯨꯛ ꯌꯥꯝ ꯂꯩꯔꯛꯏꯅꯣ ꯅꯣꯏ ꯂꯋꯥꯏꯗꯗꯤ ꯁꯨꯝꯕꯁꯦ ꯆꯥꯖꯔꯝꯃꯣꯏꯅ ꯂꯩꯕꯤꯔꯛꯏꯅꯤ ꯑꯦ ꯉꯥꯁꯨ ꯌꯥꯎꯔꯤ ꯃꯥꯜꯂꯤꯅꯦ ꯌꯥꯎꯕꯅꯤ ꯍꯣꯔꯦꯟ ꯏꯃꯥꯗ ꯇꯥꯎꯔꯒ ꯊꯣꯡꯍꯟꯁꯦꯅ ꯇꯧꯕꯅꯤ ꯏꯃꯥꯅ ꯊꯣꯡꯕꯗꯣ ꯌꯥꯝ ꯆꯥꯅꯤꯡꯉꯦꯕ ꯉꯥꯁꯤꯗꯤ ꯂꯩꯔꯛꯇ꯭ꯔꯁꯨ ꯌꯥꯕꯗꯨꯕꯨ ꯉꯥꯅ ꯑꯩꯈꯣꯏꯗ ꯂꯩꯔꯤ ꯑꯗꯨꯒ ꯑꯃꯨꯛ ꯂꯩꯁꯤꯜꯂꯛꯑꯦ ꯅꯣꯏ ꯉꯥꯗꯣ ꯆꯥꯅꯤꯡꯗꯤꯌꯦ ꯂꯩꯍꯤꯡ ꯃꯅꯝ ꯅꯝꯃꯤ ꯑꯗꯨꯏꯅꯤ ꯏꯁꯤꯁ ꯅꯪꯁꯨ ꯏꯕꯨꯡꯉꯣ ꯁꯍꯔꯗ ꯌꯣꯜꯂꯤꯕ ꯃꯌꯥꯝꯗꯣ ꯁ꯭ꯋꯥꯏꯗꯒꯤ ꯉꯥꯛꯇꯅꯤ ꯈꯪꯉꯕ ꯈꯪꯗꯦ ꯑꯩꯈꯣꯏꯗꯤ ꯃꯍꯧꯁꯥꯅ ꯂꯋꯥꯏꯗꯒꯤ ꯄꯣꯠꯁꯦ ꯀꯌా ꯆꯥꯅꯤꯡꯗꯦ ꯑꯅꯤꯗꯨ ꯁꯨꯝ ꯋꯥꯔꯤ ꯁꯥꯗꯨꯅ ꯂꯥꯛꯄ ꯑꯗꯨꯅ ꯆꯥꯎꯕꯒꯤ ꯂꯩꯔꯛ ꯑꯗꯨ ꯌꯧꯔꯛꯂꯦ ꯃꯩꯔꯥꯕ ꯑꯀꯣꯏꯕꯗꯨ ꯌꯦꯡꯉꯤ ꯑꯗꯨꯒ ꯆꯥꯎꯕ ꯅꯣꯏ ꯁ꯭ꯋꯥꯏꯁꯦ ꯂꯩꯕ ꯌꯥꯝ ꯅꯨꯡꯉꯥꯏꯗꯧ ꯃꯥꯜꯂꯦ ꯂꯋꯥꯏ ꯑꯣꯏꯖꯔꯁꯨ ꯂꯝꯕꯤ ꯀꯥꯁꯤꯅ ꯎꯒ ꯄꯔꯦꯡ ꯊꯥꯔꯗꯅ ꯂꯩꯒꯁꯨ ꯌꯥꯝ ꯁꯥꯠꯂꯤ ꯅꯣꯏꯁꯦ ꯊꯕꯛ ꯂꯩꯇꯕꯒꯤ ꯍꯧꯅꯕꯤ ꯁꯣꯔꯣꯛꯁꯤ ꯊꯣꯛꯇꯅ ꯁꯦꯝꯕ ꯖꯥꯠꯂꯕ ꯂꯝꯒꯁꯦ ꯂꯣꯏꯅ ꯃꯥꯡꯍꯜꯂꯗꯅ ꯑꯩꯈꯣꯏꯔꯣꯝꯗꯅ ꯈꯣꯡ ꯍꯥꯝꯐꯝ ꯐꯥꯎꯕ ꯂꯩꯇꯦ ꯃꯩꯔꯥꯕ ꯂꯋꯥꯏ ꯍꯥꯏꯅ ꯎꯁꯤꯠꯇꯕ ꯃꯇꯧ ꯑꯗꯨ ꯆꯥꯎꯕ ꯅꯨꯡꯉꯥꯏꯇ꯭ꯔꯗꯨꯅ ꯃꯥꯁꯨ ꯇꯧꯒꯦ ꯌꯥꯎꯅ ꯍꯣ ꯏꯝꯐꯥꯜꯒꯤ ꯏꯕꯨꯡꯉꯣ ꯑꯩꯈꯣꯏ ꯁ꯭ꯋꯥꯏꯗꯤꯅꯦ ꯅꯣꯏ ꯁꯍꯔꯒꯨꯝꯅ ꯅꯨꯡꯁꯤꯗꯕ ꯌꯨꯝ ꯑꯃꯒ ꯆꯪꯅꯗꯕ ꯀꯧꯅ ꯉꯥꯡꯅꯗꯕꯗꯨꯁꯨ ꯇꯧꯅꯖꯗꯦ ꯅꯣꯡꯃꯥꯏꯖꯤꯡ ꯈꯨꯗꯤꯡꯒꯤ ꯂꯩꯀꯥꯏꯒꯤ ꯅꯨꯄꯥ ꯃꯈꯩ ꯊꯣꯔꯛꯂꯒ ꯂꯝꯕꯤ ꯁꯣꯔꯣꯛꯁꯦ ꯁꯦꯡꯖꯩ ꯂꯨ ꯅꯥꯟꯕ ꯀꯌా ꯑꯃꯁꯨ ꯇꯥꯟꯅꯩ ꯑꯩꯈꯣꯏ ꯁ꯭ꯋꯥꯏꯗꯤꯅꯦ ꯃꯣꯠꯄꯁꯨ ꯆꯠꯅꯖꯗꯦ ꯃꯩꯔꯥꯕ ꯍꯥꯏꯔꯛꯂꯤꯕꯗꯨ ꯈꯪꯉꯤ ꯃꯩꯔꯥꯕ ꯁꯥꯎꯗꯦ ꯃꯕꯨꯛ ꯈꯪꯅ ꯇꯤꯟꯅꯕ ꯃꯔꯨꯞꯅꯤ ꯅꯨꯡꯉꯥꯏꯗ ꯅꯪꯒꯤꯁꯦ ꯑꯩꯅ ꯅꯣꯏ ꯁ꯭ꯋꯥꯏꯁꯦ ꯈꯔ ꯑꯗꯨ ꯍꯥꯏꯕꯒꯤ ꯁꯥꯎꯔꯤꯔꯣ ꯁꯥꯎꯖꯗꯦ ꯑꯅꯤꯗꯣ ꯑꯋꯥꯏ ꯑꯈꯨꯝ ꯇꯧꯅꯗꯨꯅ ꯂꯥꯛꯄꯅ ꯆꯥꯎꯕꯅ ꯁꯥꯏꯀꯜ ꯇꯣꯡꯗꯨꯅ ꯂꯥꯛꯄ ꯂꯝꯕꯤ ꯑꯗꯨꯗꯒꯤ ꯍꯦꯟꯅ ꯑꯗꯨꯝ ꯇꯥꯁꯤꯜꯂꯕ꯭ꯔꯥ ꯀꯩꯅꯣꯝ ꯇꯧꯔꯦ ꯆꯥꯎꯕꯤ ꯃꯩꯔꯥꯕ ꯈꯣꯏ ꯂꯥꯛꯄꯗꯨꯗ ꯍꯔꯥꯎꯅ ꯍꯩꯃꯥ ꯏꯆꯥ ꯂꯥꯛꯑꯕꯣ ꯑꯍꯣꯏꯃ ꯃꯩꯔꯥꯕ ꯆꯥꯎꯕꯤꯕꯨ ꯈꯨꯔꯨꯝꯃꯤ ꯌꯥꯔꯦ ꯏꯆꯥꯗꯤ ꯃꯁꯛꯅ ꯃꯔꯣꯜ ꯑꯃ ꯐꯖꯔꯤꯕ ꯅꯃꯥꯁꯨ ꯐꯖꯔꯝꯒꯅꯤ ꯀꯥꯏꯗꯩꯅꯣꯗ ꯏꯃꯥ ꯑꯩꯈꯣꯏ ꯃꯥꯗꯤ ꯏꯃꯥꯗꯧꯅ ꯐꯖꯗꯦ ꯑꯩꯅ ꯐꯖꯩꯁꯤꯕꯨꯗꯤ ꯄꯥꯕ ꯂꯧꯗꯨꯅ ꯇꯧꯔꯤꯅꯤ ꯆꯥꯎꯕꯤ ꯅꯣꯛꯏ ꯑꯗꯨꯒ ꯂꯥꯛꯑꯣ ꯆꯪꯉꯣ
injangsu napana thongba loihꯧdorabani. Chaubi mabudi Mairabagi yumda amukta chachadri. Chaubi mapaga khaktani chatpa. Chaubi amadi mapuroibana harauna sinlangduna chak adu chaba tokpa loire. Chauba amadi Mairaba chak tokpagi magi kada fotaduna lei Mairabana. Chauba, kaida num leirushiba. Ai kada sum leibasi kaya nungaite. Chauba haige yauna. Akhoi lawaise nang hainaroida. As yare he nangsu. Nungsasu yam sai laoba. Anido iru sulujara ase haiduna ising batin amamam paiduna khulgi pukri da lai. Pukri adugi manakta u kaya amasu hawi. Udugi makhongda anido khudai thaduna hiptuna lei. Mairaba silakliba nungshit aduna masada purakpada. As kaya da nungairiba. Haiso haibani chauba. Nui saisi yam nungai. Aidi sida dum yung honga sira khangde. Yengune nungshikase kaya da maningtamna sitliba. Kaya da ingliba. Kaino haisibo. Noi adomdadi nungshit kamta sitabro. Asengbani nang thazaro. Akhoi romgi nungshit ka noi romgi nungshit ka manade. Noi sidade ing gawe. Yare nangsu taningdabana nungshitbu ingdine. As ingde haibagi wana temi. Akhoi romdana saba ma yaweba. Sumai tawde haiba. Anidu marai yetna duna longkhrak longna hiptuna lei talak asida. Thaja hawaizar kairuraga makhut masa hamge haiduna ising sokpa thoglai. Thaja aniduna hipliba mapa adu landuna ising soktuna chatki. Thajagi hawaizar manamadu Mairaba khanghodana masada phaurai. Mairaba phuk hawgali aduga. Manam ziria. Chauba nangna muithoira. Tuku chekho leminaraga. Chaubu su phuk hawgali aduga. Kaideno he. Aibu moy yamna thokan badawna. Nangna thoktradi lamhangsida hawaizar manam laisina kaidege. Kaideno da nangsu. Mi kalaideno ma makhong hamnaramgani. Chauba makhoi anidi hiplingai da thaja lae haiba khanghode. Mamang aduda thajana ising puduna chatkibadu chauba urai aduga. O nangna haibado hawaizar manam haiba natro. Mani. Tu adesh dewaramni. Kai. Mairaba made amangbu kumba mandana laimai aduda ko yengi chaubana. As aduda na demi. Ada thiredi kai phangduiba. Asi haiduna Mairaba mangaga du thangatuna thajabu yenghalai. Mairaba thaja urai aduga. Kaino nui shagi laisabi phawba hawaizar manam namboire. Otok tuku jagre oiba. Nui shaidagi nupiga lawba yaba nate. Mairaba donglawna haidorai chauba Mairabagi machina du melai aduga. Kaino nangbu mi takiba tari. Mairaba makhut adu kanthoi aduga. Namibu namme hamni kaino. Nangna khutusu nambra kanum tawi. Chauba makhut aduna machinda thamduna. Shh, langano. Mi masak yam phajagajani. Akhoi lekai sigi masak phajabada hawaizar lonba haibada maming chatliba thaja hainariba nupini. Mairaba chaubugi mawongduda nokninglai aduga. Kariya masak yam phajeba. Aduga leisabi mana hawaizar loliba. Phajaine. Asengbaini mi nachinthi haini. Thangnaba khulgi pakhangna phau magi hawaizar leiba laini mi. Chathoda. Masak phaje kadi harakano. Hawaizar yonbi asina phajadana kayam yam phajaramdoino. Phane khusesiga iwang wangadana. Akhoi rumda nong ambadagi numit taba phawba mapal thoktana kedana nandana leiba nupi phawba phajau yade. Aduga phajai kain. As nangna khangda tawrini. Horene magi hawaizar thilakani. Aduga yengo. Masakto. Aduga magi hawaigi mahaudusu. Yare. Ai masaksu yeningde hawaizar su janingde. Pele. Lao yare. Irudum lururase. Ai chatpa thengkrani. Chauba ngakna. Kaino nang asi chatke hairo. Chatradi kaino. Noi saida aibu kaidor leyo haino. Hawaizar manam taw hairaba. Yaro. Ngasi chatpa yaro. Hayeng chatlu ko. Ngasai nangna purakpa ngado horena amuk chakise. Aduga yamna maru oiba amana. Nangna amuk phawba chadriba kaino masu pizabigi. Isis wari gadi yam mandro. Aina haisa sengmane me horen chara khangni. Kaino ba nang pijadoise. Akhoi swaigi khwaidagi yamna hawba noi sahar da chanadaba khangaba aibu halarushirane adune halagumse asi haiduna anidu noktuna chatabada yanaduna mayumda karakle thaja magi hawaizar adu mayum kaya thokna yomle adugo lekai adudi yenba konararoi hawaizar du masing thirai ama ani ahum mari manga mathang thirai aduga Sidi konararoi kamai tawni
ꯃꯂꯥ ꯆꯪꯂꯛꯏ꯫ ꯃꯆꯥꯅ ꯇꯧꯔꯤꯕꯗꯨꯗ ꯌꯥꯎꯁꯤꯜꯂꯛꯏ꯫ ꯏꯃꯥ ꯏꯕꯦꯝꯃ ꯀꯣꯟꯅꯔꯔꯣꯏ ꯍꯥꯏꯕ꯭ꯔꯣ? ꯍꯣꯏ ꯏꯃꯥ, ꯁꯤꯅ ꯍꯣꯔꯦꯟ ꯑꯃꯒꯤꯗ ꯄꯤꯔꯝꯃꯤ, ꯃꯥꯒꯤꯗ ꯄꯤꯔꯝꯗꯦ ꯍꯥꯏꯗꯨꯅ ꯑꯃꯨꯛ ꯋꯥꯊꯣꯛꯇꯣꯏꯅꯤ꯫ ꯍꯣꯏꯅꯦ, ꯃꯈꯣꯏꯁꯨ ꯆꯥꯅꯤꯡꯗꯅ ꯇꯧꯔꯤꯕꯅꯤ꯫ ꯀꯣꯟꯁꯤꯗ ꯈꯔ ꯆꯥꯎꯕ ꯑꯃ ꯂꯩꯔꯕꯗꯤ ꯈꯔꯁꯨ ꯀꯣꯟꯅꯒꯗꯕꯅꯤ꯫ ꯃꯁꯤꯗꯁꯨ ꯁꯤꯟꯒꯦ ꯈꯜꯂꯛꯂꯤꯕꯁꯦ ꯀꯌꯥꯗꯤ ꯀꯨꯏꯔꯦ, ꯑꯗꯨꯕꯨ ꯉꯝꯗ꯭ꯔꯤ꯫ ꯍꯟꯗꯛ ꯏꯃꯥꯅ ꯁꯦꯜ ꯈꯔ ꯍꯦꯛ ꯐꯪꯕꯒꯅꯦ, ꯅꯪꯒꯤꯗꯨꯒ ꯄꯨꯟꯅ ꯍꯦꯛꯇ ꯂꯩꯍꯧꯔꯁꯤ꯫ ꯍꯣꯏ ꯏꯃꯥ, ꯅꯠꯇ꯭ꯔꯕꯗꯤ ꯍꯋꯥꯏꯁꯦ ꯆꯤꯟꯃꯟꯗꯅꯁꯨ ꯌꯥꯗ꯭ꯔꯕꯅꯤ꯫ ꯐꯔꯦ ꯐꯔꯦ ꯆꯠꯂꯨꯔꯣ꯫ ꯏꯃꯥꯅꯦ, ꯅꯅꯦ ꯈꯣꯏꯗꯒꯤ ꯁꯦꯜ ꯃꯆꯤꯠꯇꯣ ꯑꯝꯇ ꯍꯪꯉꯨꯒꯦ, ꯅꯨꯡꯗꯥꯡ ꯆꯦꯡ ꯋꯥꯅꯅꯕ ꯁꯦꯜ ꯑꯝꯇ ꯂꯩꯇꯦ꯫ ꯊꯥꯖ ꯃꯥꯁꯨ ꯃꯥꯒꯤ ꯍꯋꯥꯏ ꯃꯌꯨꯝ ꯑꯗꯨ ꯄꯨꯗꯨꯅ ꯂꯩꯀꯥꯏꯗ ꯌꯦꯟꯕ ꯂꯥꯛꯂꯤ꯫ ꯊꯥꯖ ꯃꯧ ꯑꯃꯒꯤ ꯏꯃꯨꯡꯗ ꯆꯪꯗꯨꯅ, ꯏꯅꯝꯃ, ꯏꯅꯝꯃ, ꯀꯗꯥꯏ, ꯉꯁꯤꯗꯤ ꯃꯌꯨꯝ 2 ꯄꯤꯔꯝꯃꯨ꯫ ꯊꯥꯖ ꯑꯃꯒꯤꯗ ꯑꯃꯨꯛ ꯂꯥꯛꯏ꯫ ꯊꯥꯖ, ꯅꯪ ꯂꯥꯛꯑꯕꯣ? ꯐꯔꯦ ꯐꯔꯦ, ꯅꯪ ꯀꯀꯥꯗꯣ ꯁꯤꯗ ꯍꯥꯏ ꯂꯩꯔꯕꯅꯤ꯫ ꯑꯁꯨꯝꯅ ꯊꯥꯖ ꯂꯩꯀꯥꯏ ꯑꯗꯨ ꯊꯨꯡꯅꯅꯕ ꯈꯔ ꯑꯗꯨꯝ ꯌꯦꯜꯂꯛꯂꯤ꯫ ꯊꯥꯖ ꯆꯥꯎꯕ ꯈꯣꯏꯒꯤꯗ ꯑꯃꯨꯛ ꯂꯥꯛꯏ꯫ ꯊꯣꯡꯒꯥꯜ ꯑꯗꯨ ꯌꯧꯁꯤꯜꯂꯛꯄꯗ ꯃꯧ ꯑꯃꯅ, ꯊꯥꯖ, ꯅꯪ ꯍꯋꯥꯏ ꯄꯤꯕ ꯂꯥꯛꯏꯔꯣ? ꯑꯍꯣꯏ ꯏꯟꯗꯣꯝꯆꯥ, ꯑꯩꯈꯣꯏꯔꯣꯝꯗꯒꯗꯤ ꯆꯪꯉꯨꯔꯕ꯭ꯔꯣ? ꯆꯪꯉꯨꯗ꯭ꯔꯦ, ꯀꯣꯟꯅꯗꯧ ꯃꯥꯟꯗ꯭ꯔꯦ, ꯃꯊꯪꯒꯤꯗ ꯑꯣꯏꯅ ꯄꯤꯔꯒꯦ꯫ ꯐꯔꯦ ꯐꯔꯦ, ꯑꯗꯣ ꯑꯩꯒꯤ ꯄꯨꯍꯧꯔꯒꯦ ꯁꯤꯗꯒꯤ꯫ ꯑꯁꯤ ꯍꯥꯏꯗꯨꯅ ꯃꯧ ꯑꯗꯨꯅ ꯍꯋꯥꯏꯖꯥꯔꯗꯨ ꯂꯧꯏ꯫ ꯃꯌꯥꯝ ꯑꯗꯨ ꯆꯥꯎꯕꯒꯤ ꯊꯣꯡꯒꯥꯜ ꯑꯗꯨꯗ ꯊꯥꯖꯗ ꯄꯨꯡꯌꯣꯝ ꯌꯣꯝꯁꯤꯟꯈ꯭ꯔꯦ꯫ ꯊꯥꯖ ꯃꯥꯗꯤ ꯆꯠꯂꯒ ꯌꯣꯟꯖꯕꯅꯤ, ꯑꯗꯨꯕꯨ ꯃꯥꯅ ꯌꯦꯟꯕ ꯀꯣꯟꯅꯗꯕ ꯈꯔ ꯌꯥꯎꯕ ꯑꯗꯨꯅ ꯐꯪꯍꯧꯅꯕ ꯍꯥꯏꯗꯨꯅ ꯌꯨꯝꯗ ꯆꯪꯂꯛꯄꯒ ꯉꯥꯏꯕ ꯉꯝꯅꯗꯅ ꯃꯍꯩ ꯆꯦꯟꯊꯣꯛꯅꯔꯛꯇꯨꯅ ꯇꯥꯞ ꯇꯥꯞ ꯂꯧꯅꯈꯤ꯫ ꯃꯌꯥꯝ ꯑꯗꯨꯒꯤ ꯃꯤꯅꯤꯟ ꯃꯈꯣꯟꯗꯨ ꯇꯥꯕꯗ ꯃꯩꯔꯥꯕꯅ ꯆꯥꯎꯕꯗ, ꯆꯥꯎꯕ, ꯆꯥꯎꯕ, ꯅꯣꯏ ꯊꯣꯡꯒꯥꯟꯗ ꯃꯤ ꯈꯠꯅꯔ ꯃꯥꯜꯂꯤ꯫ ꯆꯥꯎꯕ ꯄꯥꯈꯠꯅ, ꯃꯤ ꯈꯠꯅꯔꯦꯕ? ꯑꯁꯤ ꯍꯥꯏꯗꯨꯅ ꯆꯥꯎꯕꯅ ꯃꯥꯡ ꯊꯥꯗꯨꯅ ꯆꯦꯟꯊꯣꯔꯛꯏ꯫ ꯃꯩꯔꯥꯕꯁꯨ ꯇꯥꯅꯔꯛꯏ꯫ ꯆꯥꯎꯕ ꯊꯥꯖ ꯑꯣꯏꯔꯝꯕ ꯑꯗꯨꯗ ꯅꯣꯛꯏ, ꯑꯗꯨꯒ, ꯏꯕꯣ ꯅꯪꯁꯨ ꯀꯩꯁꯨ ꯅꯠꯇꯕꯗ ꯃꯤꯍꯨꯜꯒꯥꯁꯦ ꯌꯧꯍꯜꯂꯤ꯫ ꯀꯩꯅꯣ, ꯃꯤ ꯈꯠꯅꯩ ꯅꯠꯇ꯭ꯔꯣ? ꯈꯝꯗꯣꯛꯀꯤꯗꯤ ꯍꯥꯏꯗꯗꯅ ꯂꯦꯞꯄꯒ ꯂꯩꯗꯨꯕꯨ ꯀꯩꯒꯤꯅꯣ? ꯍꯣ, ꯃꯤ ꯈꯠꯅꯕ ꯅꯠꯇꯤꯌꯦ, ꯅꯪꯅ ꯉꯁꯥꯏ ꯍꯋꯥꯏꯖꯥꯔ ꯃꯅꯝ ꯅꯝꯃꯦ ꯍꯥꯏꯕ ꯂꯩꯁꯥꯕꯤꯗꯨꯅꯤ꯫ ꯃꯥꯗꯤ ꯆꯠꯀꯗꯧꯔꯤꯕ? ꯍꯋꯥꯏ ꯄꯤꯕ ꯂꯥꯛꯏ ꯑꯣꯏꯔꯅꯤ꯫ ꯑꯗꯨꯒ ꯃꯌꯥꯝꯁꯤꯅ ꯌꯣꯝꯁꯤꯜꯂꯤꯁꯤꯅ ꯀꯩꯒꯤ? ꯍꯋꯥꯏ ꯂꯩꯅꯕ? ꯅꯣꯏ ꯁ꯭ꯋꯥꯏꯁꯦ ꯑꯣꯛꯈꯥꯛꯁꯨ ꯆꯣꯞꯄ ꯑꯣꯏꯔꯦ꯫ ꯅꯪꯒ ꯉꯥꯡꯅꯗꯅ ꯀꯥꯟꯅꯔꯔꯣꯏ, ꯑꯩꯁꯨ ꯐꯪꯍꯧꯗꯕ ꯇꯥꯔꯦ꯫ ꯑꯁꯤ ꯍꯥꯏꯗꯨꯅ ꯆꯥꯎꯕ ꯆꯦꯟꯁꯤꯜꯂꯤ, ꯑꯗꯨꯒ, ꯀꯗꯥꯏ ꯊꯥꯖ, ꯑꯩꯒꯤꯁꯨ꯫ ꯊꯥꯖ ꯃꯃꯥꯏ ꯑꯗꯨ ꯅꯣꯡꯈꯠꯂꯛꯇꯦ, ꯑꯗꯨꯒ, ꯇꯥ ꯆꯥꯎꯕꯒꯤꯗꯤ ꯀꯌꯥꯅꯣ? ꯀꯌꯥ ꯌꯥꯎꯔꯤꯒꯦ? ꯉꯁꯤꯗꯤ 3-4 ꯂꯧꯒꯦ꯫ ꯍꯋꯥꯏꯖꯥꯔꯗꯤ 2 ꯈꯛꯇ ꯉꯥꯏꯔꯦ, ꯃꯌꯥꯝ ꯑꯗꯨꯁꯨ ꯌꯥꯎꯗ꯭ꯔꯦ ꯍꯥꯏꯗꯨꯅ ꯆꯠꯅꯈ꯭ꯔꯦ꯫ ꯐꯪꯗꯕ ꯈꯔ ꯑꯃꯁꯨ ꯌꯥꯎꯔꯤ꯫ ꯃꯩꯔꯥꯕ ꯇꯧꯔꯤꯕꯗꯨ ꯀꯔꯤꯅꯣ ꯍꯥꯏꯅ ꯉꯛꯄ ꯑꯃ ꯌꯥꯎꯅ ꯂꯦꯞꯇꯨꯅ ꯂꯩ ꯃꯥꯁꯨ꯫ ꯊꯥꯖ ꯃꯃꯥꯏ ꯑꯗꯨꯗꯤ ꯅꯣꯡꯈꯠꯂꯛꯇꯕꯤꯗ ꯍꯋꯥꯏ ꯑꯗꯨ ꯄꯤꯒꯦ ꯍꯥꯏꯅ ꯊꯥꯖ ꯂꯦꯞꯈꯠꯂꯛꯏ, ꯑꯗꯨꯒ ꯃꯁꯝ ꯑꯗꯨ ꯍꯥꯏꯒꯠꯇꯨꯅ, ꯇꯥ ꯆꯥꯎꯕ, 2 ꯉꯥꯏꯔꯦ, ꯁꯦ, ꯐꯅ ꯌꯥꯝꯅꯗꯤ ꯄꯨꯔꯛꯄꯅꯤ, ꯃꯌꯥꯝ ꯑꯁꯤꯅ ꯍꯦꯛꯇ ꯀꯣꯟꯅꯗꯦ꯫ ꯑꯁꯤ ꯍꯥꯏꯗꯨꯅ ꯆꯥꯎꯕꯗ ꯍꯋꯥꯏꯗꯨ ꯄꯤꯔꯛꯏ꯫ ꯃꯩꯔꯥꯕ ꯊꯥꯖꯒꯤ ꯃꯌꯥꯝꯒꯤ ꯃꯅꯤꯟ ꯑꯗꯨꯅ ꯃꯩꯁꯥ ꯐꯪꯂꯤꯕ ꯃꯈꯖꯥꯏ 2 ꯑꯗꯨꯗ ꯇꯉꯥꯡ ꯇꯧꯕ ꯑꯗꯨ ꯍꯥꯟꯅ ꯎꯔꯛꯏ꯫ ꯃꯩꯔꯥꯕ ꯃꯊꯟꯇ, ꯀꯩꯅꯣ, ꯁꯤꯗꯤ ꯃꯤꯔ ꯂꯥꯏꯔ? ꯀꯔꯤ ꯈꯨꯐꯖꯅꯣ? ꯑꯩꯅ ꯃꯤꯠꯁꯤꯅ ꯁꯣꯏꯔꯖꯥꯠꯂ? ꯃꯩꯔꯥꯕ ꯃꯃꯤꯠ ꯑꯗꯨ ꯑꯃꯨꯛ ꯀꯟꯅ ꯎꯏꯁꯤꯜꯂꯤ, ꯑꯗꯨꯒ ꯄꯥꯡꯊꯣꯛꯇꯨꯅ ꯌꯦꯡꯏ, ꯑꯗꯨꯒ ꯑꯃꯨꯛꯁꯨ, ꯁꯤꯗꯤ ꯑꯩꯒꯤ ꯃꯤꯠꯅ ꯅꯠꯇꯦꯗꯅ, ꯇꯁꯦꯡꯅ ꯐꯖꯕꯅꯤ꯫ ꯃꯩꯔꯥꯕ ꯃꯃꯤꯠ ꯀꯨꯞꯇꯕ ꯃꯈꯩ ꯊꯥꯖꯗ ꯌꯦꯡꯂꯛꯏ꯫ ꯆꯥꯎꯕꯅ, ꯏꯍꯦ ꯊꯥꯖ, ꯅꯕꯨꯡꯗꯤ ꯁꯦꯜꯗꯤ ꯏꯃꯨꯡꯗ ꯂꯩꯍꯧꯔꯦꯗꯅ꯫ ꯊꯥ ꯆꯥꯎꯕ, ꯀꯣꯟꯅ ꯄꯤꯔꯁꯤ ꯍꯥꯏꯗ? ꯅꯨꯡꯉꯥꯏꯇꯦꯗ, ꯏꯆꯟꯅ ꯋꯥꯅ ꯇꯧꯖꯔꯒ, ꯀꯨꯏꯔꯣꯏ, ꯉꯥꯏꯍꯥꯛꯇꯅꯤ꯫ ꯆꯥꯎꯕ ꯃꯩꯔꯥꯕ ꯌꯥꯎꯏ ꯍꯥꯏꯕꯒ ꯑꯃꯠꯇ ꯈꯪꯗꯦ ꯁꯦꯜ ꯂꯧꯊꯣꯛꯄ ꯆꯪꯈ꯭ꯔꯦ꯫ ꯃꯩꯔꯥꯕ ꯑꯍꯥꯟꯕ ꯌꯦꯡꯈꯤꯕ ꯃꯤꯀꯨꯞ ꯑꯗꯨꯗꯒꯤ ꯃꯃꯤꯠ ꯑꯗꯨ ꯁꯨꯀꯨꯞ ꯀꯨꯞꯇ꯭ꯔꯤ꯫ ꯊꯥꯖꯕꯨ ꯆꯥꯗꯕ ꯃꯈꯩ ꯌꯦꯡꯗꯨꯅ ꯂꯩ꯫ ꯊꯥꯖ ꯃꯥꯁꯨ ꯉꯁꯥꯏ ꯃꯈꯩꯗꯤ ꯃꯩꯔꯥꯕꯕꯨ ꯎꯔꯨꯗꯦ, ꯃꯈꯣꯏ 2 ꯈꯛꯇ ꯉꯥꯏꯔꯛꯄ ꯑꯁꯤꯗꯗꯤ ꯎꯔꯛꯂꯤ꯫ ꯃꯩꯔꯥꯕꯒꯤ ꯃꯑꯣꯡ ꯑꯗꯨꯗ ꯊꯥꯖ ꯍꯩꯅꯗꯅ, ꯀꯩꯅꯣ, ꯁꯤ ꯅꯨꯄꯥꯁꯤꯕꯨ ꯉꯥꯎꯕ ꯃꯥꯜꯂꯤ, ꯃꯃꯤꯠ ꯑꯁꯤ ꯁꯨꯀꯞ ꯈꯞꯇꯦ ꯋꯥꯅꯤ꯫ ꯃꯥꯏꯁꯤꯕꯨ ꯃꯃꯤꯠ ꯀꯨꯞꯇꯕ ꯃꯤꯒ ꯑꯣꯏꯔꯖꯥꯠꯂꯣ? ꯊꯥꯖ ꯈꯔ ꯑꯃꯨꯛ ꯆꯠꯊꯣꯛꯏ, ꯑꯗꯨꯒ ꯂꯩ꯫ ꯑꯗꯨ ꯐꯥꯎꯕ ꯃꯩꯔꯥꯕ ꯑꯗꯨꯝ ꯃꯆꯤ ꯐꯥꯎꯕ ꯂꯦꯡꯗꯅ ꯌꯦꯡꯗꯨꯅ ꯑꯗꯨꯝ ꯂꯩ꯫ ꯊꯥꯖ ꯑꯃꯨꯛꯁꯨ, ꯃꯊꯥ ꯑꯃꯅꯤꯅꯦ ꯁꯤꯗꯤ, ꯄꯨꯔꯥ ꯃꯀꯣꯛꯁꯦ ꯂꯩꯈꯠꯂꯦꯗꯅ꯫ ꯊꯥꯖ ꯃꯤ ꯀꯅꯥ ꯂꯥꯛꯑꯦ ꯍꯥꯏꯗꯨꯅ ꯌꯦꯡꯏ, ꯈꯤꯇꯪ ꯇꯞꯅ ꯆꯪꯁꯤꯜꯂꯤ, ꯑꯗꯨꯒ ꯃꯩꯔꯥꯕꯒꯤ ꯃꯃꯥꯏ ꯃꯄꯥ ꯑꯗꯨꯗ ꯃꯈꯨꯠ ꯑꯗꯨꯅ ꯍꯥꯏꯗꯨꯅ ꯌꯦꯡꯏ, ꯑꯗꯨ ꯐꯥꯎꯕ ꯃꯩꯔꯥꯕ ꯃꯆꯤ ꯂꯦꯡꯗꯦ, ꯎꯌꯨꯡ ꯑꯃꯒꯨꯝꯅ ꯂꯦꯞꯇꯨꯅ ꯂꯩ꯫ ꯊꯥꯖ ꯑꯃꯨꯛꯁꯨ, ꯁꯤꯗꯤ ꯄꯨꯔꯥ ꯉꯥꯎꯔꯦꯗꯅ, ꯃꯁꯛꯁꯤ ꯏꯐ ꯐꯖꯈꯩ, ꯌꯥꯝ ꯅꯨꯡꯉꯥꯏꯇꯦꯅꯦ꯫ ꯊꯥꯖ ꯑꯃꯨꯛꯁꯨ ꯃꯈꯨꯠ ꯑꯗꯨ ꯍꯥꯏꯗꯨꯅ, ꯑꯣꯏ, ꯅꯪꯕꯨ ꯇꯥꯕ꯭ꯔꯣ? ꯇꯧꯔꯤꯕꯗꯨ ꯎꯔꯗꯨꯅ ꯆꯥꯎꯕꯅ, ꯊꯥꯖ, ꯀꯩꯗꯧꯔꯦ? ꯊꯥꯖ ꯃꯈꯨꯠ ꯑꯗꯨ ꯁꯠ ꯊꯥꯗꯩ, ꯑꯗꯨꯒ, ꯇꯥ ꯆꯥꯎꯕ, ꯀꯩꯁꯨ ꯇꯧꯗꯤꯌꯦ꯫
Matam asi khaktada Mairaba masu gyan lakpagum tawrei. Mairaba keba chawbana mata amani ni siso. Mairaba masamdu nanduna kay habano chawba. O yare kaisu haidiye. Thaja da onsinduna. Thaja silse achoiba amta lehodre. Nang yauradi halamose. Asi haiduna chawbana chama chapi amapi. Thaja achoiba yauribra haina yengbada sel amta yauramdabaduda. Ta chawba aingonda sugadaba manje kona lauragi. Asi hairaga chatnanaba tawi chawbana. Hoi phare adudi. Nabung hayeng tholokpada pirage ko. Thaja hoi haina chatki Mairaba tanaki. Chawbana mataw aduda. Kaino tawrisina. Mairabana Thajada amta ngaibiko. Thaja chatlambado lepi aduga ngaiduna lay Mairaba amukso. Selbu kayano. Yambanati tara khaktani. Tara haiba. Mairaba yetangba furi kaudagi tara chapi malakthoktu pi. Mairaba madi adum leptuna lay hawi. Chawba changlaktuna Mairaba da pop launa thai aduga. Yam phawre ne ha. Ngasaidagi sel yaunadabagi ngangnabaduna uyung sadana tumina leplaga lay aduga. Hauji khaktada hero sadana sel ka tanadana mupiruriba. Nang mangairi ne ha. Mairaba nokfet tawi aduga. Chawba. Asibu ngasagi hawaijar manam nambi aina iwawawe hakibudu natro. Mane. Aina pijage haidusu magi hawaijar sini. Hauji tawne mayamdu uraba. Magi hawaijar lonbagane ngambasana tema. Aibu manglane. Chawba khuzina siglai Mairaba khanghodana. Ayo nai. Mangnate. Changasilo sakphuzaba lao yare. Anido changlai Mairaba amukso. Chawba aidi hojiki nupidu da pungaw ngawre. Mabu kai jaja na jam phajai du ba. Chawba hawaijar du thangkale aduga. Tu si uraba si jabai ne mana phajai do. Nangsu nungtigi si chawo aduga langtik langadamne. As noi swai je lawai ojarasu masak phajaba nupiga su laiko. Ekhoi romgi phajabido adudai mana hel hab. Henbane maramna marol ama mo iba noirom dadi suningdabi ngakta soramgani. Kadai hawai do ai paige. Chawbagi makhutagi hawai adu taplawna lawi aduga. Sibu magi makhut makna lonbani ko. Asi hairaga hawai do manam namlai. Hawai sina manam kayada nungsiriba. Chawba mamai do sugali aduga. Loire yam henjale. Ngasaina hawai jar manam nambi luawbi khuningai bi na mutoiba. Hera nangsu ai khuningai ga di haidida. Haide chumme. Anido mangol dari adu yaurakde chawbagi mamana. Thajadagi lahori ro. Hoima horeni magi maroiga boriga haplaga thongbado amta pijase. Aduga akhoi Mairaba su makhut ase chikhai hange. Lawai akhoi gi injang se amta khanghange ba. Chawbagi mama no e aduga. Thongge. Hawaijar na hawbani na hawnu. Akhoi thajagi hawaijar haina khullasida ne sega kaina maming jatlibani. Asi haiduna hawai du pusinduna changki Mairaba dari aduda amukit launa famthai aduga. Kari thaja haiba. Thaja kaubani. Manda male mamaya do. Tareng ikoi khoiridana phajai. Taseng na taying. Sajibugi taramari ni panba thaja mabu male. Chawba makhubak adu purok launa khurai aduga. Balo he nupa. Aikhoi sida lakpadagi nangse layoknare ko. Kadai dagi sahityagi marol kayam loleba. Thaja ibema hawaijar lonbaga nate go nangna hairise nupa phabasu oire. Ibungdi nahankai bu khanglude. Mairaba chawbagi machin adu taplawna meli aduga. Kaino tapna ngang imata khini. Ho ngangage. Chawba khara tapthai. Adu nangbu akhoi thaja se pamaba. Pame pambada nate nungshiyamna nungshi. Chathoda. Noi agi khadrak madrak to torkono sida. Ngasida thengnabada ngairi aduga yam nungshi kaina ibo tawnu. Akhoi saidane noi adumbadu chatnade ko. Mairaba yamna khoirangna. Adu chawba. Thaja khoiga noiga kayam lapnage. Moigi machi manawbu kayano ba. Mairaba thajagi maramda kupna hanglai. Mathang. Chawba asangba sora ma hontoktuna. Sigi matangda lakpadani yam nungaitrise. Kaino haise. Ayokpa macharo natraga mama mapaga amta leitrabraba. Adu oirasu aidi dum lobo ngamni. Ai mado yam pamjareba. Mairaba sa phadringaida polang hana sarai chawbana. Chatlo he nangsu isis wakhaldaga nang mangairi ni ha. Adudi kaino sat haro.
ꯑꯩ ꯌꯥꯝ ꯇꯥꯅꯤꯡꯉꯦꯕ ꯃꯄꯥ ꯂꯩꯈꯤꯗ꯭ꯔꯕꯅꯤ ꯃꯅꯥꯎ ꯑꯍꯨꯝ ꯑꯃꯒ ꯃꯃꯥꯒ ꯂꯩꯕꯅꯤ ꯌꯨꯝꯒꯗꯣ ꯌꯥꯝ ꯅꯥꯇꯩ ꯆꯥꯗꯕꯅꯤ ꯅꯥꯇꯩ ꯆꯥꯗꯕ ꯍꯥꯏꯕꯕꯨ ꯍꯋꯥꯏ ꯂꯣꯟꯅꯅꯕ ꯀꯣꯟ ꯑꯆꯧꯕ ꯑꯃ ꯐꯥꯎꯕ ꯂꯩꯇꯕꯗꯒꯤ ꯂꯩꯀꯥꯏ ꯑꯁꯤꯒꯤ ꯍꯋꯥꯏ ꯄꯤꯕ ꯉꯝꯗ꯭ꯔꯤꯁꯤꯅꯤ ꯃꯩꯔꯥꯕ ꯅꯣꯛꯐꯦꯠꯀ ꯇꯧꯔꯛꯏ ꯑꯗꯨꯒ ꯇꯞꯅ ꯃꯗꯨꯏ ꯋꯥꯕꯨ ꯑꯩꯅ ꯀꯣꯔꯐꯨ ꯑꯆꯧꯕ ꯑꯃ ꯃꯊꯪ ꯂꯥꯛꯄꯗ ꯀꯣꯛ ꯂꯩꯔꯛꯑꯒ ꯂꯣꯏꯔꯦ ꯑꯩ ꯃꯊꯪꯗꯤ ꯁꯣꯏꯗꯅ ꯂꯩꯔꯛꯀꯦ ꯂꯧꯕꯤꯔꯅꯤ ꯂꯧꯔꯣꯏꯗ꯭ꯔꯣ ꯍꯥꯏꯁꯤꯕꯣ ꯌꯥꯔꯛꯑꯣ ꯏꯕꯨꯡꯉꯣ ꯃꯤ ꯂꯥꯏꯔꯅ ꯅꯪꯅ ꯍꯤꯡꯂꯕꯁꯨꯅꯦ ꯏꯖꯠ ꯂꯩꯅ ꯃꯤꯉꯣꯟꯗꯒꯤ ꯃꯔꯣꯏ ꯃꯀꯥ ꯑꯃꯠꯇ ꯐꯥꯎꯕ ꯍꯪꯗꯅ ꯂꯩꯖꯩꯅꯤ ꯑꯩ ꯄꯤꯒꯦ ꯌꯦꯡꯉꯨ ꯑꯩ ꯂꯧꯍꯟꯒꯦ ꯑꯩ ꯇꯧꯒꯦ ꯌꯥꯔꯦ ꯋꯥꯈꯜꯒ ꯌꯥꯝ ꯁꯥꯒꯠꯀꯅꯨꯀꯣ ꯋꯥꯈꯜꯒꯤ ꯗꯣꯂꯥꯟꯅ ꯅꯥꯟꯊꯗꯨꯅ ꯅꯈ꯭ꯋꯥꯡ ꯑꯗꯣ ꯃꯔꯥꯏꯅ ꯇꯦꯛꯆꯅꯤ ꯑꯅꯤꯗꯣ ꯐꯃꯨꯡ ꯑꯗꯨꯗ ꯅꯨꯄꯤ ꯃꯆꯥꯒꯨꯝꯅ ꯉꯔꯪ ꯉꯔꯪ ꯉꯪꯅꯗꯨꯅ ꯊꯥꯖꯒꯤ ꯋꯥ ꯑꯗꯨ ꯉꯥꯡꯅꯗꯨꯅ ꯂꯩ ꯃꯂꯥ ꯍꯜꯂꯛꯂꯦ ꯊꯥꯖꯅ ꯃꯃꯥꯗ ꯏꯃꯥ ꯀꯩꯗꯧꯔꯒꯦ ꯆꯦꯡ ꯋꯥꯠꯂꯛꯇ꯭ꯔꯗꯤ ꯕꯦꯝꯃ ꯁꯦꯜꯗꯣ ꯄꯤꯔꯛꯇꯦ ꯂꯩꯇꯦ ꯍꯥꯏꯅ ꯏꯃꯥꯅ ꯂꯩꯇꯦ ꯍꯥꯏꯔꯤꯕꯁꯤꯗꯒꯤ ꯍꯦꯟꯅ ꯂꯩꯇꯕ ꯃꯤꯁꯨ ꯂꯩꯔꯤꯕ꯭ꯔꯥ ꯈꯪꯗꯦꯗ ꯊꯥꯖ ꯐꯤꯔꯩꯗ ꯌꯦꯞꯂꯤꯕ ꯁꯦꯜ ꯑꯗꯨ ꯄꯨꯊꯣꯔꯛꯇꯨꯅ ꯏꯃꯥ ꯁꯤꯗ ꯂꯩꯔꯦ ꯁꯤꯅ ꯉꯁꯤꯒꯤꯗꯤ ꯋꯥꯠꯂꯛꯑꯣ ꯃꯂꯥ ꯁꯦꯜ ꯑꯗꯨ ꯂꯧꯗꯨꯅ ꯏꯆꯥꯗꯒꯤ ꯁꯦꯜꯁꯦ ꯑꯗꯨꯝ ꯂꯧꯊꯣꯛꯄꯤꯔꯤ ꯍꯋꯥꯏ ꯂꯣꯟꯅꯅꯕ ꯀꯣꯟ ꯑꯆꯧꯕ ꯑꯃꯇꯪ ꯂꯩꯅꯅꯕ ꯍꯥꯏꯅ ꯇꯧꯕꯁꯦ ꯁꯨꯛꯉꯝ ꯉꯝꯗꯦ ꯑꯗꯨꯒꯤꯕꯨ ꯏꯃꯥ ꯂꯩꯔꯀꯥꯟꯗ ꯀꯣꯛ ꯂꯩꯔ ꯂꯣꯏꯔꯦ ꯃꯩꯔꯥꯕ ꯋꯥꯈꯜ ꯂꯥꯛꯄꯗ ꯐꯨꯛ ꯍꯧꯒꯠꯂꯤ ꯑꯗꯨꯒ ꯆꯥꯎꯕ ꯊꯥꯖ ꯍꯣꯏꯔꯣꯝꯗ ꯆꯧꯁꯤ ꯂꯥꯛꯑꯣ ꯀꯥꯏꯗꯅꯣꯍꯦ ꯅꯨꯃꯤꯠ ꯇꯥꯔꯝꯗꯥꯏꯁꯤꯗ ꯁꯦ ꯍꯧꯒꯠꯂꯣꯕ ꯑꯝꯇ ꯆꯧꯁꯦ ꯍꯥꯏꯕ ꯌꯨꯝꯗꯣ ꯈꯛꯇꯪ ꯑꯣꯏꯔꯁꯨ ꯑꯩ ꯈꯪꯈꯤꯒꯦꯕ ꯌꯨꯝ ꯈꯪꯉꯒ ꯀꯩꯗꯧꯒꯦ ꯍꯥꯏꯅꯣ ꯅꯪ ꯃꯩꯔꯥꯕ ꯆꯥꯎꯕꯕꯨ ꯆꯤꯡꯈꯠꯂꯤ ꯑꯗꯨꯒ ꯍꯧꯒꯠꯂꯣ ꯍꯥꯏꯕ ꯑꯅꯤ ꯑꯗꯨ ꯊꯥꯖꯈꯣꯏꯒꯤ ꯃꯌꯨꯝ ꯇꯝꯅ ꯂꯥꯛꯂꯤ ꯆꯥꯎꯕꯅ ꯈꯔ ꯋꯥꯠꯂꯤꯉꯩꯗꯒꯤ ꯇꯨ ꯑꯁꯤꯒꯤ ꯒꯣꯂꯥꯏꯁꯦ ꯑꯁꯤ ꯍꯦꯛ ꯊꯦꯛꯄꯒ ꯃꯣꯏ ꯌꯨꯝ ꯂꯩꯔꯤ ꯃꯩꯔꯥꯕ ꯈꯨꯅꯤꯡ ꯀꯥꯡꯗꯅ ꯌꯦꯡꯉꯤ ꯑꯗꯨꯒ ꯀꯗꯥꯏꯅꯣ ꯁꯤꯗꯤ ꯌꯨꯝꯁꯨ ꯑꯝꯇ ꯎꯗꯅ ꯁꯤꯗꯩꯗꯤ ꯎꯔꯣꯏꯌꯦ ꯑꯦ ꯑꯗꯨꯗꯤ ꯂꯥꯛꯄꯩ ꯀꯩ ꯀꯥꯟꯅꯔꯤꯕ ꯃꯌꯨꯝ ꯇꯥꯛꯑꯣ ꯍꯥꯏꯔꯒ ꯁꯤ ꯍꯦꯛ ꯊꯦꯛꯄꯒ ꯂꯩꯔꯕꯅꯦ ꯍꯥꯏꯋꯥꯅꯦ ꯍꯣꯏꯅꯦ ꯑꯗꯣ ꯌꯨꯝꯗꯨꯗ ꯑꯣꯏꯁꯨ ꯌꯦꯡꯁꯤ ꯂꯥꯛꯑꯣ ꯍꯥꯏꯕ ꯆꯥꯎꯕ ꯃꯩꯔꯥꯕꯅ ꯅꯝꯗꯨꯅ ꯂꯥꯛꯏ ꯑꯅꯤ ꯑꯗꯨ ꯊꯥꯖꯒꯤ ꯊꯣꯡꯒꯥꯜ ꯑꯗꯨꯗ ꯍꯦꯛ ꯂꯩꯔꯤ ꯇꯨ ꯁꯤ ꯌꯨꯝꯁꯤꯅꯤ ꯅꯪꯕꯨ ꯉꯥꯎꯕ꯭ꯔꯣ ꯑꯃꯝꯕꯁꯤꯗ ꯇꯨꯏ ꯑꯩꯕꯨ ꯀꯃꯥꯏ ꯎꯗꯣꯏꯅꯣꯕ ꯁꯟꯙꯥ ꯑꯣꯏꯁꯜꯂꯛꯄꯒꯤ ꯃꯤ ꯃꯁꯛ ꯈꯪꯗꯕ ꯇꯥꯂꯛ ꯑꯗꯨꯅꯤ ꯆꯥꯎꯕ ꯃꯥꯗꯤ ꯃꯐꯝ ꯑꯗꯨ ꯍꯥꯟꯅꯗꯒꯤ ꯂꯩꯔꯛꯄ ꯑꯣꯏꯕꯅ ꯀꯔꯤꯅꯣ ꯈꯪꯏ ꯑꯗꯨꯒ ꯃꯩꯔꯥꯕꯗꯤ ꯑꯃꯝꯕꯒꯤ ꯃꯊꯛ ꯑꯗꯨꯗ ꯑꯅꯧꯕꯒ ꯑꯣꯏꯔꯦ ꯑꯃꯝꯕ ꯉꯥꯛꯇ ꯉꯥꯏꯔꯦ ꯃꯩꯔꯥꯕ ꯁꯨꯝ ꯆꯪꯁꯤꯟꯈꯤꯕꯅ ꯐꯅ ꯁꯥꯡꯈ꯭ꯔꯦ ꯃꯤꯒꯤ ꯊꯣꯡꯒꯥꯜ ꯑꯗꯨꯗ ꯆꯪꯈꯤ ꯃꯩꯔꯥꯕ ꯏꯃꯨꯡꯗꯒꯤ ꯂꯤꯊꯣꯔꯛꯄ ꯊꯥꯎꯃꯩ ꯃꯉꯥꯜ ꯃꯆꯥ ꯑꯗꯨ ꯎꯔꯛꯏ ꯑꯁ ꯌꯨꯝꯀꯥꯁꯦ ꯊꯥꯏꯅꯩꯗꯨꯅꯤꯅꯦ ꯌꯥꯝ ꯅꯨꯡꯁꯤꯅꯦ ꯆꯥꯎꯕ ꯃꯩꯔꯥꯕꯒꯤ ꯃꯇꯧ ꯑꯗꯨꯗ ꯄꯥꯈꯠꯂꯤ ꯆꯥꯎꯕꯅ ꯆꯤꯡꯊꯣꯛꯏ ꯀꯩꯅꯣ ꯅꯪꯕꯣ ꯆꯪꯉꯨꯔꯒꯦ ꯍꯥꯏꯔꯣ ꯅꯠꯇꯦꯍꯦ ꯎꯗ ꯇꯧꯕꯅꯤ ꯌꯥꯔꯦ ꯂꯥꯛꯑꯣ ꯃꯤ ꯎꯔꯒ ꯀꯩꯅꯣꯝ ꯈꯟꯕ ꯇꯥꯔꯦ ꯑꯁꯨꯝꯅ ꯉꯥꯡꯅꯔꯤꯉꯩ ꯇꯥꯂꯛ ꯑꯁꯤꯗ ꯃꯂꯥ ꯁꯅꯥꯒ ꯆꯦꯡ ꯋꯥꯜꯂꯨꯅꯤ ꯍꯥꯏꯗꯨꯅ ꯊꯣꯛꯂꯛꯄꯒ ꯑꯍꯨꯝ ꯑꯗꯨ ꯊꯦꯡꯅꯔꯦ ꯆꯥꯎꯕ ꯂꯠꯂꯠ ꯇꯧꯅ ꯏꯟꯗꯣꯝꯆꯥ ꯀꯥꯏ ꯆꯠꯂꯤꯅꯣ ꯏꯕꯨꯡꯉꯣ ꯗꯨꯀꯥꯟ ꯆꯠꯂꯤꯅꯤ ꯀꯗꯥꯏ ꯆꯠꯂꯤꯅꯣ ꯅꯣꯏꯕꯣ ꯀꯔꯤ ꯂꯩꯔꯒꯦ ꯁ꯭ꯋꯥꯏꯗ ꯂꯩꯔꯝꯃꯤꯁꯤꯕꯣ ꯏꯟꯗꯣꯝꯆꯥ ꯍꯋꯥꯏꯖꯥꯔ ꯂꯧꯒꯦ ꯇꯧꯕꯅꯤ ꯏꯍꯦ ꯍꯋꯥꯏꯗꯤ ꯉꯁꯥꯏꯅ ꯅꯆꯟꯅ ꯌꯣꯜꯂꯨꯔꯕꯅꯤꯅꯦ ꯅꯣꯏꯒꯤ ꯊꯨꯡꯍꯧꯗ꯭ꯔꯕ꯭ꯔꯣ ꯍꯣꯏ ꯏꯟꯗꯣꯝꯆꯥ ꯃꯥ ꯑꯩꯈꯣꯏꯒꯤ ꯀꯥꯎꯔꯝꯕ ꯃꯥꯜꯂꯦ ꯑꯣꯟꯊꯣꯛꯄꯅꯤꯗ ꯍꯋꯥꯏꯁꯦ ꯀꯣꯟꯅꯗꯦ ꯑꯗꯨꯅꯁꯨ ꯇꯧꯔꯤꯕꯅꯤ ꯉꯁꯤ ꯅꯣꯡ ꯅꯤꯅꯤ ꯂꯩꯔꯒꯅꯦ ꯑꯃꯨꯛ ꯀꯥꯏꯔꯅꯤ ꯑꯗꯨꯒꯅꯦ ꯏꯟꯗꯣꯝꯆꯥ ꯁꯣꯏꯗꯅ ꯄꯤꯍꯜꯂꯛꯑꯒꯦꯀꯣ ꯍꯣꯏ ꯏꯟꯗꯣꯝꯆꯥ ꯅꯈꯣꯏꯕꯨ ꯂꯩꯍꯧꯈꯤꯒꯦ ꯍꯥꯏꯕ꯭ꯔꯣ ꯆꯠꯀꯗꯕ ꯑꯣꯏꯔꯗꯤ ꯆꯠꯂꯁꯤ ꯂꯥꯛꯑꯣꯅꯦ ꯍꯣꯏ ꯏꯟꯗꯣꯝꯆꯥ ꯆꯠꯂꯗꯣꯏꯅꯤ ꯁꯤꯗ ꯃꯤ ꯑꯝꯇꯁꯨ ꯎꯅꯔꯛꯈꯤꯒꯦ ꯐꯔꯦ ꯑꯗꯨꯗꯤ ꯏꯟꯗꯣꯝꯆꯥ ꯍꯜꯂꯝꯃꯒꯦꯀꯣ ꯃꯂꯥ ꯁꯅꯥꯕꯨ ꯃꯈꯨꯠ ꯁꯝꯗꯨꯅ ꯄꯨꯔꯒ ꯆꯠꯈꯤ ꯆꯥꯎꯕ ꯑꯁꯥꯡꯕ ꯁꯣꯔ ꯑꯃ ꯍꯣꯟꯇꯣꯛꯏ ꯑꯗꯨꯒ ꯐꯔꯅꯤ ꯁꯤ ꯑꯣꯏꯗꯤ ꯆꯣꯞꯄꯦꯗꯅ ꯃꯩꯔꯥꯕ ꯅꯣꯛꯏ ꯑꯗꯨꯒ ꯑꯦ ꯑꯁꯤ ꯃꯣꯏ ꯃꯃꯥꯔꯣ ꯍꯣꯏꯅꯦ ꯏꯕꯨꯡꯉꯣ ꯁꯛ ꯐꯖꯕ ꯃꯤ ꯆꯤꯡꯅꯔꯝꯃꯅꯤ ꯆꯤꯡꯅꯔꯝꯃꯣꯏꯍꯦ ꯅꯪꯁꯨ ꯅꯪ ꯈꯪꯉꯤꯕ ꯍꯣꯏ ꯏꯕꯨꯡꯉꯣ ꯃꯤꯁꯨ ꯑꯩꯈꯣꯏꯒꯤ ꯃꯇꯝꯁꯦ ꯀꯥꯜꯂꯛꯄ ꯅꯠꯇꯤꯌꯦ ꯂꯣꯏ ꯈꯪꯉꯝꯅꯤ ꯃꯩꯔꯥꯕ ꯉꯥꯡꯂꯤꯕ ꯑꯗꯨꯒ ꯇꯥꯗꯅ ꯆꯥꯎꯕ ꯃꯣꯏ ꯃꯥꯁꯨ ꯂꯩꯇ꯭ꯔꯦ ꯃꯣꯏ ꯆꯪꯉꯨꯁꯤꯕ ꯑꯦ ꯀꯔꯤꯕ ꯍꯧꯖꯤꯛꯀꯤꯗꯣ ꯆꯪꯉꯨꯁꯦꯕ ꯆꯪꯉꯨꯁꯤ ꯀꯨꯏꯔꯣꯏ ꯐꯠꯊꯣꯛꯂꯛꯁꯦꯕ ꯅꯪꯗꯤ ꯌꯥꯝ ꯍꯦꯟꯖꯜꯂꯤꯅ ꯅꯪ ꯂꯩꯍꯧꯔꯣꯀꯣ ꯑꯩ ꯆꯠꯂꯦ ꯆꯥꯎꯕ ꯃꯥꯡ ꯊꯥꯗꯨꯅ ꯄ꯭ꯔꯞ ꯆꯠꯈꯤ ꯃꯩꯔꯥꯕ ꯆꯥꯎꯕꯕꯨ ꯇꯥꯟꯅꯩ ꯑꯗꯨꯒ ꯀꯩꯅꯣ ꯆꯠꯃꯤꯟꯅꯁꯤ ꯁꯥꯎꯒꯟꯈ꯭ꯔꯦ ꯅꯪꯁꯦ ꯅꯨꯄꯤꯗꯧꯅ ꯑꯗꯨꯈꯛ ꯍꯥꯏꯕꯩꯕꯨ ꯆꯪꯍꯧꯔꯣ ꯅꯪ ꯃꯇꯨꯡ ꯃꯅꯥꯎ ꯂꯥꯛꯄ ꯌꯥꯕ ꯅꯠꯇꯦ ꯁꯤꯗ ꯍꯌꯦꯡ ꯆꯠꯈ꯭ꯔꯒ ꯁꯨꯡꯂꯥꯛ ꯂꯥꯛꯀꯅꯨꯀꯣ ꯃꯩꯔꯥꯕ ꯆꯥꯎꯕꯒꯤ ꯂꯦꯡꯖꯨꯝ ꯑꯗꯨꯗ ꯀꯣꯜꯂꯛꯏ ꯑꯗꯨꯒ ꯑꯩꯗꯤ ꯁꯤꯗꯩꯗꯤ ꯌꯥꯝ ꯇꯣꯏꯅ ꯂꯥꯛꯀꯦ ꯈꯜꯂꯒ ꯑꯅꯤꯗꯣ ꯑꯃꯨꯛ ꯅꯣꯛꯃꯤꯟꯅꯗꯨꯅ ꯌꯨꯝꯗ ꯂꯥꯛꯂꯦ ꯑꯅꯤꯗꯨꯅ ꯍꯜꯂꯛꯄ ꯀꯥꯟꯗꯗꯤ ꯆꯥꯎꯕꯒꯤ ꯃꯃꯥ ꯆꯥꯛ ꯂꯣꯏꯗꯨꯅ ꯂꯩꯔꯝꯃꯤ ꯃꯆꯥ ꯑꯅꯤ ꯍꯜꯂꯛꯄ ꯎꯕꯗ ꯆꯥꯎꯕꯒꯤ ꯃꯄꯥꯅ ꯀꯗꯥꯏ ꯆꯠꯂꯨꯏꯅꯣꯅꯦ ꯅꯈꯣꯏꯕꯣ ꯅꯃꯥꯅ ꯆꯥꯛꯀ ꯂꯣꯏꯔꯕꯅꯤꯅꯦ ꯄꯥꯕꯨꯡ
ꯑꯁꯥ ꯐꯥꯎꯕ ꯍꯛꯆꯤꯠ ꯂꯥꯡꯉꯨꯕꯅꯤ ꯆꯥꯎꯕꯅ ꯑꯃꯨꯛ ꯕꯥꯕꯥ ꯀꯥꯏ ꯆꯠꯀꯦ ꯍꯥꯏꯅꯣ ꯍꯧꯖꯤꯛꯇ ꯅꯪ ꯇꯥ ꯏꯕꯣꯝꯆꯥ ꯂꯥꯛꯑꯝꯕꯅꯤ ꯂꯩꯀꯥꯏꯒꯤ ꯋꯥ ꯇꯥꯟꯅꯒꯅꯤ ꯍꯥꯏꯅ ꯑꯗꯨꯒꯤ ꯉꯥꯛꯇ ꯆꯠꯂꯨꯒꯦ ꯇꯧꯕꯅꯤ ꯃꯩꯔꯥꯕꯗ ꯑꯃꯨꯛ ꯃꯩꯔꯥꯕ ꯅꯇꯥꯎꯒ ꯆꯥꯛ ꯆꯥꯔꯒ ꯐꯖꯅ ꯂꯩꯔꯝꯃꯨꯀꯣ ꯑꯍꯣꯏ ꯄꯥꯕꯨꯡ ꯆꯥꯎꯕꯒꯤ ꯃꯃꯥꯅ ꯑꯃꯨꯛ ꯂꯥꯛꯑꯣꯅꯦ ꯅꯣꯏꯕꯣ ꯆꯥꯛꯁꯦ ꯏꯪꯈꯤꯕ ꯇꯥꯔꯦꯅꯦ ꯑꯅꯤꯗꯨ ꯆꯥꯛꯈꯨꯝ ꯌꯧꯅ ꯆꯪꯂꯛꯏ ꯆꯥꯎꯕꯅ ꯆꯥꯛꯁꯦ ꯉꯟꯃꯟꯈ꯭ꯔꯦꯗ ꯉꯁꯥꯏ ꯉꯥ ꯇꯞꯇꯥꯡꯒꯩ ꯆꯥꯁꯟꯕꯒꯤ ꯑꯝꯇ ꯇꯨꯝꯗ꯭ꯔꯤ ꯃꯩꯔꯥꯕ ꯃꯈꯨꯠ ꯑꯗꯨ ꯁꯠ ꯍꯥꯝꯃꯤ ꯑꯗꯨꯒ ꯑꯩꯗꯤ ꯇꯨꯝꯃꯦ ꯀꯗꯥꯏ ꯏꯃꯥ ꯑꯩꯗꯤ ꯆꯥꯔꯒꯦ ꯃꯥ ꯆꯥꯅꯤꯡꯗ꯭ꯔꯁꯨ ꯀꯔꯤ ꯊꯤꯕꯣꯡ ꯂꯥꯎ ꯆꯥꯛꯄꯨꯗꯨ ꯌꯥꯝ ꯆꯥꯕ꯭ꯔꯣ ꯉꯁꯥꯏꯁꯨ ꯕꯣꯔꯥ ꯑꯃ ꯆꯥꯗꯥꯏ ꯆꯥꯎꯕꯒꯤ ꯃꯃꯥ ꯅꯣꯛꯏ ꯆꯥꯔꯣ ꯆꯥꯔꯣ ꯊꯣꯡꯂꯝꯂꯤꯕ ꯏꯟꯁꯥꯡ ꯑꯗꯨꯅ ꯃꯩꯇꯩ ꯕꯣꯔꯤꯒ ꯅꯥꯀꯨꯞꯄꯤꯒ ꯍꯋꯥꯏꯖꯥꯔ ꯑꯗꯨꯒ ꯑꯃꯅ ꯎꯁꯤꯡꯁꯥ ꯑꯗꯨꯒ ꯉꯥꯃꯨ ꯂꯩꯔꯧ ꯑꯗꯨꯒ ꯃꯣꯔꯣꯛ ꯑꯇꯦꯛꯄꯒ ꯃꯦꯠꯄ ꯑꯃꯅ ꯅꯥꯄꯤ ꯆꯥꯕꯤ ꯑꯗꯨ ꯑꯇꯥꯎꯕ ꯑꯃꯅꯤ ꯃꯩꯔꯥꯕ ꯏꯟꯁꯥꯡ ꯑꯗꯨ ꯇꯣꯠꯅ ꯇꯣꯠꯅ ꯃꯇꯤꯟ ꯌꯣꯠꯂꯤ ꯑꯗꯨꯒ ꯁꯤꯗꯤ ꯆꯥꯗ꯭ꯔꯤꯉꯩꯗ ꯍꯥꯎꯔꯦ ꯏꯃꯥ ꯌꯥꯝ ꯍꯥꯎꯗꯧ ꯃꯥꯜꯂꯤ ꯑꯁꯤ ꯍꯥꯏꯔꯒ ꯆꯈꯣꯝ ꯑꯆꯧꯕ ꯑꯃ ꯅꯝꯁꯤꯜꯂꯤ ꯃꯩꯔꯥꯕ ꯃꯃꯤꯠ ꯑꯗꯨ ꯎꯏꯁꯤꯜꯂꯤ ꯃꯉꯛ ꯑꯗꯨ ꯍꯥꯏꯗꯨꯅ ꯋꯥ ꯀꯩ ꯈꯨꯍꯥꯎꯅꯣ ꯁꯤꯗꯤ ꯌꯣꯠꯀꯗꯕꯕꯨ ꯄꯥꯝꯃꯨꯏꯅꯦ ꯆꯥꯎꯕ ꯃꯃꯥ ꯃꯆꯥ ꯅꯣꯛꯏ ꯑꯗꯨꯒ ꯑꯩꯅ ꯍꯥꯏꯗ꯭ꯔꯣ ꯑꯩꯈꯣꯏ ꯁ꯭ꯋꯥꯏꯒꯤ ꯈ꯭ꯋꯥꯏꯗꯒꯤ ꯍꯥꯎꯕ ꯃꯊꯦꯜꯅꯤ ꯍꯥꯏꯗꯅ ꯅꯣꯏ ꯑꯥ ꯁꯍꯔꯗꯗꯤ ꯁꯨꯝꯕꯁꯦ ꯆꯥꯕ ꯐꯪꯖꯔꯝꯃꯣꯏꯅꯦ ꯃꯩꯔꯥꯕ ꯃꯥꯗꯤ ꯊꯥꯖꯅ ꯂꯣꯟꯕ ꯍꯋꯥꯏꯒ ꯑꯣꯏꯔꯦ ꯀꯌꯥꯗꯤ ꯍꯥꯎꯅ ꯆꯥꯔꯤ ꯃꯌꯥꯗ ꯆꯈꯣꯝ ꯑꯗꯨ ꯅꯝꯁꯤꯟꯕ ꯂꯦꯞꯇꯦ ꯃꯣꯔꯣꯛ ꯑꯃꯦꯠꯄꯗꯨ ꯑꯃꯨꯛ ꯅꯝꯁꯤꯜꯂꯤ ꯑꯗꯨꯒ ꯚꯥ ꯁꯤꯁꯨ ꯍꯥꯎꯏꯍꯦ ꯍꯩ ꯊꯤꯕꯣꯡ ꯂꯥꯎ ꯇꯞꯅ ꯆꯥꯎ ꯐꯨꯟꯗꯅ ꯁꯤꯕ ꯇꯥꯔꯦ ꯃꯩꯔꯥꯕ ꯉꯥꯡꯂꯤꯕꯒꯗꯨ ꯈꯪꯗꯦ ꯆꯥꯛ ꯑꯗꯨ ꯃꯌꯥꯝ ꯀꯤꯠ ꯀꯤꯠ ꯅꯝꯗꯨꯅ ꯆꯥꯏ ꯃꯈꯣꯏ ꯑꯅꯤꯒꯤ ꯊꯤꯔꯛꯄ ꯆꯥꯛ ꯑꯗꯨ ꯃꯥꯅ ꯑꯌꯥꯝꯕ ꯂꯣꯏꯅ ꯆꯥꯈ꯭ꯔꯦ ꯃꯌꯥꯝꯗꯨ ꯆꯥꯛ ꯆꯥꯕ ꯂꯣꯏꯅꯗꯨꯅ ꯅꯨꯡꯉꯥꯏ ꯅꯨꯡꯉꯥꯏꯅ ꯇꯨꯝꯅꯈ꯭ꯔꯦ ꯃꯩꯔꯥꯕ ꯃꯥꯗꯤ ꯑꯍꯤꯡ ꯑꯗꯨ ꯇꯨꯝꯕ ꯌꯥꯗ꯭ꯔꯦ ꯆꯥꯁꯤꯟꯈꯤꯕ ꯃꯌꯥꯝ ꯑꯗꯨꯅ ꯊꯥꯖ ꯃꯥꯒꯤ ꯁꯛꯇꯝꯅꯒ ꯑꯣꯠꯄꯅꯤ ꯃꯩꯔꯥꯕ ꯀꯌꯥꯗ ꯋꯥꯅ ꯑꯍꯤꯡ ꯑꯗꯨ ꯈꯥꯡꯉꯤ ꯃꯩꯔꯥꯕ ꯅꯣꯡꯉꯥꯜꯂꯗꯨꯅ ꯆꯠꯅꯅꯕ ꯁꯦꯝ ꯁꯥꯔꯛꯏ ꯆꯥꯎꯕꯅ ꯃꯥꯡꯒꯣꯜꯗꯒꯤ ꯑꯣꯏ ꯂꯣꯏꯗ꯭ꯔꯤꯕꯣ ꯅꯪꯕꯣ ꯂꯥꯛꯑꯣꯅꯦ ꯒꯥꯔꯤ ꯐꯪꯗꯕ ꯇꯥꯔꯦ ꯂꯣꯏꯔꯦ ꯃꯩꯔꯥꯕ ꯐꯨꯔꯤꯠ ꯑꯗꯨ ꯁꯦꯝꯗꯨꯅ ꯊꯣꯛꯂꯛꯏ ꯆꯥꯎꯕꯒꯤ ꯃꯃꯥꯅ ꯏꯪꯈꯣꯜ ꯑꯗꯨꯗ ꯄꯥꯟꯕ ꯏꯟꯁꯥꯡ ꯅꯥꯄꯤ ꯈꯔ ꯍꯥꯞꯄꯤꯔꯦ ꯁꯦꯁꯦ ꯁꯤꯁꯨ パイꯈꯣ ꯌꯥꯝꯅ ꯍꯥꯞꯅꯤꯡꯕꯅꯤ ꯂꯩꯇ꯭ꯔꯦ ꯑꯔꯩꯕꯁꯦ ꯄꯨꯈ꯭ꯔꯣꯀꯣ ꯑꯁ ꯁꯤ ꯅꯠꯇꯕꯗꯣ ꯍꯋꯥꯏꯖꯥꯔꯗ ꯑꯣꯏꯅ ꯍꯥꯞꯄꯤꯔꯗꯤ ꯅꯨꯡꯉꯥꯏꯒꯗꯕꯅꯤ ꯏꯍꯦ ꯆꯨꯝꯃꯤꯅꯦꯍꯦ ꯍꯋꯥꯏꯗꯤ ꯑꯃꯠꯇ ꯂꯩꯍꯧꯗ꯭ꯔꯦꯅꯦ ꯉꯔꯥꯡ ꯆꯥꯔꯝꯗ꯭ꯔꯕꯁꯨ ꯐꯒꯗꯕꯅꯤ ꯆꯥꯎꯕ ꯅꯪ ꯉꯥꯛꯇ ꯆꯦꯜꯂꯒ ꯍꯪꯉꯨꯒꯦꯔꯣ ꯂꯩꯍꯧꯗ꯭ꯔꯕꯅꯤ ꯅꯣꯏꯗꯤ ꯍꯥꯟꯅ ꯍꯪꯉꯨꯔꯕ ꯑꯣꯏꯔꯦ ꯏꯆꯥ ꯃꯩꯔꯥꯕꯁꯨ ꯑꯩꯈꯣꯏ ꯊꯥꯖꯒꯤ ꯍꯋꯥꯏꯗ ꯉꯥꯎꯔꯕ꯭ꯔꯅꯦꯍꯦ ꯃꯩꯔꯥꯕ ꯈꯨꯝꯕ ꯅꯪꯗꯦ ꯆꯥꯎꯕꯅ ꯍꯣ ꯉꯥꯎꯕꯗ ꯅꯠꯇꯤꯌꯦ ꯂꯩꯅꯥ ꯌꯥꯝ ꯍꯦꯟꯖꯜꯂꯕꯅꯤ ꯆꯩꯁꯨ ꯌꯥꯝ ꯋꯥꯠꯂꯦ ꯌꯥꯔꯦ ꯆꯠꯁꯤꯂꯥꯛꯑꯣ ꯋꯥꯊꯤ ꯇꯧꯔ ꯂꯩꯔꯅꯨꯅ ꯃꯩꯔꯥꯕ ꯆꯥꯎꯕꯒꯤ ꯃꯃꯥꯗ ꯅꯣꯛꯐꯦꯠ ꯇꯧꯅ ꯏꯃꯥ ꯆꯠꯂꯨꯈꯤꯒꯦ ꯁꯤꯗꯒꯤꯗꯤ ꯇꯣꯏꯅ ꯂꯥꯛꯑꯅꯤ ꯑꯁꯤ ꯍꯥꯏꯔꯝꯂꯒ ꯑꯅꯤꯗꯨ ꯊꯣꯔꯛꯂꯦ ꯃꯩꯔꯥꯕ ꯊꯥꯖꯕꯨ ꯌꯥꯝꯅ ꯈꯪꯕꯒ ꯁꯥꯔꯒ ꯑꯩꯕꯨ ꯃꯥꯒ ꯍꯥꯏꯐꯦꯠꯇꯤ ꯎꯅꯅꯤꯡꯉꯤꯗ ꯆꯠꯂꯝꯗꯥꯏꯁꯤꯗ ꯅꯪꯗꯤ ꯂꯩꯅꯥ ꯌꯥꯝ ꯍꯦꯟꯖꯜꯂꯤꯅ ꯂꯩꯀꯥꯏꯗ ꯂꯥꯛꯄ ꯃꯤꯗ ꯈꯨꯠ ꯊꯥꯅꯤꯡꯗꯦꯀꯣ ꯊꯨꯅ ꯂꯥꯛꯑꯣ ꯃꯩꯔꯥꯕ ꯊꯥꯖꯕꯨ ꯎꯅꯤꯡꯅ ꯎꯅꯗꯅ ꯑꯗꯨꯝ ꯂꯥꯛꯂꯦ ꯒꯥꯔꯤ ꯈꯥꯝꯐꯝ ꯌꯧꯔꯦ ꯃꯩꯔꯥꯕ ꯇꯞꯅ ꯑꯗꯣ ꯆꯥꯎꯕ ꯍꯥꯏꯁꯨ ꯍꯥꯏꯕꯅꯤ ꯃꯊꯪ ꯂꯥꯛꯄꯗ ꯅꯪꯅ ꯌꯥꯅꯅꯕ ꯑꯝꯇ ꯁꯤꯜꯂꯝꯃꯨꯀꯣ ꯅꯪꯅ ꯍꯦꯟꯅ ꯈꯪꯉꯤꯗꯨꯅꯤ ꯑꯩꯗꯤ ꯆꯥꯎꯕ ꯈꯨꯝꯗꯦ ꯃꯇꯧ ꯌꯦꯡꯒꯦ ꯍꯥꯏꯅ ꯃꯩꯔꯥꯕ ꯑꯃꯨꯛꯁꯨ ꯍꯥꯏꯔꯛꯏ ꯑꯩꯅ ꯍꯥꯏꯁꯦ ꯇꯥꯗ꯭ꯔꯣ ꯅꯪꯕꯣ ꯆꯥꯎꯕ ꯈꯨꯝꯂꯛꯇꯕꯗ ꯃꯩꯔꯥꯕ ꯅꯨꯡꯉꯥꯏꯇ꯭ꯔꯦ ꯆꯠꯂꯝꯗꯥꯏꯒ ꯑꯣꯏꯕꯒ ꯅꯪꯒꯤꯁꯦ ꯑꯩꯅ ꯄꯉꯥꯡꯗ ꯉꯥꯡꯕꯗꯨꯗ ꯁꯥꯎꯔꯤꯔꯣ ꯅꯠꯇ꯭ꯔꯒ ꯊꯥꯖꯁꯦ ꯑꯩꯒ ꯀꯣꯏꯅꯍꯟꯅꯤꯡꯗ꯭ꯔꯤꯔꯣ ꯆꯥꯎꯕ ꯑꯗꯨꯗ ꯅꯣꯛꯂꯛꯏ ꯑꯗꯨꯒ ꯑꯉꯥꯎꯕ ꯊꯑꯣꯏꯅ ꯑꯁꯤꯒꯤꯗꯃꯛꯇꯕꯨ ꯑꯩꯅ ꯐꯅꯅꯕ ꯂꯣꯏ ꯁꯤꯜꯂꯝꯃꯒꯦ ꯀꯩꯝ ꯈꯜꯂꯨꯅꯨ ꯆꯠꯂꯣ ꯐꯖꯅ ꯃꯩꯔꯥꯕ ꯃꯥꯏꯊꯣꯡ ꯑꯗꯨ ꯃꯀꯥ ꯂꯥꯝꯊꯣꯔꯛꯏ ꯐꯔꯦ ꯑꯗꯨꯗꯤ ꯆꯠꯂꯨꯈꯤꯒꯦ ꯃꯊꯪ ꯂꯥꯛꯄꯗ ꯄꯥꯎ ꯅꯨꯡꯉꯥꯏꯍꯟꯁꯤꯀꯣ ꯃꯩꯔꯥꯕ ꯆꯠꯈ꯭ꯔꯦ ꯆꯥꯎꯕꯅ ꯄꯨꯔꯥ ꯕꯦꯔꯥꯒꯤ ꯅꯨꯄꯥꯅꯤ ꯃꯃꯥ ꯃꯄꯥꯅ ꯂꯛꯅꯕ ꯋꯥꯔꯝꯅꯤ ꯑꯁ ꯑꯩꯈꯣꯏ ꯊꯥꯖꯁꯦ ꯃꯩꯔꯥꯕꯗ ꯂꯩꯖꯔꯕꯗꯤ ꯀꯌꯥꯗ ꯅꯨꯡꯉꯥꯏꯖꯒꯅꯤ ꯑꯩ ꯏꯃꯥꯗ ꯍꯥꯏꯕꯤꯗꯕ ꯌꯥꯗ꯭ꯔꯦ ꯆꯥꯎꯕ ꯋꯥꯈꯜ ꯇꯧꯗꯨꯅ ꯂꯥꯛꯏ ꯆꯥꯎꯕꯒꯤ ꯃꯃꯥ ꯌꯦꯟꯊꯦꯝ ꯍꯦꯛꯇꯨꯅ ꯂꯩꯔꯝꯃꯤ ꯏꯃꯥ ꯀꯩꯗꯧꯔꯒꯦ ꯅꯪꯕꯨ ꯑꯗꯨꯌꯥꯝ ꯐꯤꯡꯉꯤꯗꯨꯕꯣ ꯅꯪ ꯏꯟꯗꯣꯝꯆꯥ ꯃꯂꯥ ꯍꯣꯏꯗ ꯑꯝꯇ ꯆꯠꯂꯨꯆꯣ ꯀꯩꯗꯧꯕꯅꯣ ꯍꯋꯥꯏ ꯂꯩꯍꯧꯗ꯭ꯔꯦ ꯍꯥꯏꯗꯥꯏꯅꯦ ꯅꯪꯕꯣ ꯍꯋꯥꯏꯒꯤ ꯋꯥ ꯅꯠꯇꯦꯕ ꯑꯩꯈꯣꯏ ꯊꯥꯖꯗꯣ ꯑꯝꯇ ꯍꯥꯏꯅꯕꯤꯌꯣꯅ ꯌꯥꯝꯅ ꯉꯥꯡꯉꯝꯃꯤꯗꯣ ꯏꯃꯥꯅꯁꯨ ꯌꯥꯅꯅꯕ ꯏꯟꯗꯣꯝꯆꯥꯗꯁꯨ ꯈꯔ ꯍꯥꯏꯌꯨ ꯑꯩꯅꯁꯨ ꯊꯥꯖꯗ ꯍꯥꯏꯒꯦ ꯆꯥꯎꯕꯒꯤ ꯃꯃꯥ ꯅꯣꯛꯐꯦꯠ ꯇꯧꯔꯛꯏ ꯑꯗꯨꯒ ꯏꯁ ꯐꯔꯦꯗ ꯑꯩꯈꯣꯏ ꯃꯩꯔꯥꯕꯁꯨ ꯐꯩ ꯊꯥꯖꯁꯨ ꯐꯩ ꯊꯥꯖꯁꯨ ꯃꯉꯣꯟꯗ ꯂꯩꯖꯔꯕꯗꯤ ꯅꯨꯡꯉꯥꯏꯖꯔꯅꯤ ꯐꯔꯦ ꯏꯃꯥ ꯍꯥꯏꯔꯨꯔꯒꯦ ꯑꯗꯨꯅꯤꯗꯅ ꯏꯃꯥ ꯌꯥꯅꯅꯕ ꯑꯝꯇ ꯁꯤꯟꯈꯤꯗꯕ ꯌꯥꯗꯕꯅꯤꯀꯣ ꯑꯗꯨꯕꯨ ꯏꯕꯨꯡꯉꯣ ꯊꯥꯖꯕꯨ ꯃꯈꯣꯏ ꯃꯃꯥ ꯍꯣꯏꯅ ꯄꯥꯝꯒꯗ꯭ꯔꯅꯦ ꯏꯃꯥ ꯑꯗꯨꯏꯗꯤ ꯀꯩꯝ ꯈꯜꯂꯨꯅꯨ ꯃꯣꯏ ꯃꯃꯥꯗꯣ ꯌꯥꯝ ꯐꯕꯅꯤ
ꯀꯩꯝ ꯍꯥꯏꯔꯨ ꯏꯃꯥꯅ ꯌꯥꯅꯅꯕꯗ ꯏꯟꯗꯣꯝꯆꯥꯗ ꯈꯔ ꯍꯥꯏꯅꯕꯤꯌꯨ ꯃꯃꯥ ꯃꯆꯥ ꯑꯅꯤꯗꯨ ꯁꯤꯟꯅꯔꯦ ꯆꯥꯎꯕꯒꯤ ꯃꯃꯥ ꯃꯂꯥꯒꯤ ꯃꯅꯥꯛꯇ ꯍꯣꯕꯦ ꯍꯣꯕꯦ ꯂꯥꯛꯏ ꯊꯥꯖ ꯍꯋꯥꯏꯖꯥꯔꯁꯤꯡ ꯑꯗꯨ ꯀꯟꯅ ꯀꯥꯏꯔꯤ ꯃꯃꯥꯁꯨ ꯃꯆꯥꯒꯤ ꯃꯇꯦꯡ ꯄꯥꯡꯂꯤ ꯃꯂꯥ ꯅꯪꯁꯨ ꯂꯩꯔꯝꯃꯤꯅ ꯅꯃꯥ ꯅꯆꯥ ꯂꯩꯔꯝꯕꯁꯦ ꯌꯥꯝ ꯐꯔꯤ ꯑꯩ ꯋꯥ ꯑꯃꯠꯇ ꯇꯥꯟꯅꯅꯤꯡꯗꯨꯅ ꯂꯥꯛꯏꯕꯅꯤ ꯊꯥꯖ ꯐꯝꯂꯝꯕ ꯐꯥꯅꯗꯨ ꯄꯤ ꯑꯗꯨꯒ ꯏꯅꯦ ꯀꯩ ꯇꯥꯟꯅꯁꯤꯒꯦ ꯌꯦꯡꯉꯣꯏ ꯉꯔꯥꯡꯗꯣ ꯆꯥꯎꯕꯒꯤ ꯃꯃꯥꯟꯅꯕ ꯑꯃ ꯏꯝꯐꯥꯜꯗꯒꯤ ꯂꯥꯛꯏ ꯑꯩꯈꯣꯏ ꯊꯥꯖꯕꯨ ꯎꯈ꯭ꯔꯕ ꯃꯥꯜꯂꯤ ꯆꯥꯎꯕꯗ ꯌꯥꯝꯅ ꯀꯟꯅ ꯍꯥꯏꯔꯝꯕ ꯃꯥꯜꯂꯤ ꯏꯃꯨꯡ ꯀꯥꯗꯣ ꯑꯣꯟꯊꯣꯛꯅ ꯐꯈ꯭ꯔꯕ ꯅꯈꯣꯏ ꯋꯥꯁꯦ ꯅꯔꯥꯏꯕꯛ ꯌꯥꯝꯅ ꯐꯔꯕꯅꯤꯀꯣ ꯊꯥꯖ ꯅꯪꯁꯨ ꯃꯂꯥ ꯇꯞꯅ ꯏꯆꯦꯅ ꯍꯥꯏꯔꯤꯕꯗꯨꯕꯨꯗꯤ ꯑꯩꯈꯣꯏꯒꯤꯗꯤ ꯐꯕ ꯑꯗꯨꯕꯨ ꯑꯗꯨꯒꯤꯗꯤꯅꯦ ꯀꯔꯤꯃꯠꯇ ꯈꯜꯂꯅꯨ ꯃꯤ ꯌꯥꯝꯅ ꯐꯈ꯭ꯔꯕ ꯏꯃꯨꯡꯅꯤ ꯏꯝꯐꯥꯜꯅꯤ ꯍꯥꯏꯅ ꯄꯣꯡꯊꯣꯛ ꯆꯥꯎꯊꯣꯛꯄ ꯂꯩꯕ ꯅꯠꯇꯦ ꯑꯩꯈꯣꯏꯅ ꯃꯥꯏ ꯃꯤꯠ ꯈꯔ ꯄꯥꯡꯕ ꯉꯝꯂꯤꯕꯁꯦ ꯃꯈꯣꯏꯒꯤ ꯃꯄꯥꯜꯗꯒꯤꯅꯤ ꯆꯥꯎꯕꯒꯤ ꯃꯃꯥꯁꯨ ꯊꯥꯖꯅ ꯅꯨꯡꯁꯤꯅꯕꯅꯤ ꯌꯥꯅꯅꯕꯅꯤ ꯍꯥꯏꯅ ꯖꯥꯠ ꯖꯥꯠ ꯍꯥꯏꯖꯤꯜꯂꯛꯏ ꯃꯂꯥꯁꯨ ꯋꯥ ꯑꯗꯨ ꯍꯤꯛꯇꯣꯛꯄ ꯉꯝꯗ꯭ꯔꯦ ꯏꯆꯦ ꯈꯪꯗꯦꯗ ꯅꯤꯡꯉꯣꯜ ꯄꯣꯛꯄ ꯍꯥꯏꯕꯁꯦ ꯋꯥꯈ꯭ꯔꯦ ꯍꯌꯦꯡꯋꯥꯏ ꯀꯔꯤ ꯊꯣꯛꯂꯒꯗꯕ ꯀꯩꯁꯨ ꯇꯧꯔꯣꯏꯁꯦ ꯏꯆꯦꯅ ꯐꯅꯅꯕ ꯂꯣꯏꯅ ꯁꯤꯜꯂꯛꯀꯦ ꯀꯗꯥꯏ ꯊꯥꯖ ꯍꯋꯥꯏꯗꯨꯗꯨꯝ ꯑꯃ ꯄꯨꯈ꯭ꯔꯒꯦ ꯅꯪꯒꯤ ꯍꯋꯥꯏꯁꯦ ꯌꯥꯎꯗ꯭ꯔꯕꯗꯤ ꯑꯩꯈꯣꯏ ꯏꯃꯨꯡꯅꯦ ꯆꯥꯛꯀ ꯑꯝꯇ ꯆꯥꯟꯅꯗ꯭ꯔꯦ ꯊꯥꯖ ꯍꯋꯥꯏ ꯑꯃ ꯄꯤ ꯆꯥꯎꯕꯒꯤ ꯃꯃꯥꯅ ꯑꯃꯨꯛꯁꯨ ꯑꯩꯅꯦ ꯌꯥꯔꯦ ꯍꯥꯏꯈ꯭ꯔꯗꯝꯅꯤꯀꯣ ꯃꯊꯪ ꯂꯥꯛꯄꯗ ꯅꯈꯣꯏ ꯌꯥꯗ ꯂꯥꯛꯇꯕ ꯌꯥꯕ ꯅꯠꯇꯦ ꯑꯁꯤ ꯍꯥꯏꯔꯝꯂꯒ ꯆꯠꯈ꯭ꯔꯦ ꯃꯂꯥꯅ ꯃꯆꯥꯗ ꯅꯪꯕꯨ ꯅꯨꯄꯥꯗꯨꯕꯨ ꯃꯁꯛ ꯈꯪꯕ꯭ꯔꯣ ꯉꯔꯥꯡ ꯇꯥ ꯆꯥꯎꯕꯒ ꯂꯥꯛꯄꯗ ꯊꯦꯡꯅꯩ ꯀꯔꯤ ꯈꯜꯂꯤꯕ ꯅꯪꯅ ꯈꯪꯗꯦ ꯏꯃꯥꯈꯣꯏꯅ ꯐꯩ ꯍꯥꯏꯅ ꯈꯟꯕꯗꯣ ꯑꯗꯨꯝ ꯇꯧꯕꯤꯌꯨ ꯊꯥꯖ ꯃꯍꯧꯁꯥꯒꯨꯝ ꯍꯋꯥꯏꯖꯥꯔ ꯑꯗꯨ ꯄꯤꯕ ꯂꯥꯛꯂꯤ ꯈꯨꯜ ꯑꯗꯨꯒꯤ ꯊꯪꯅꯕ ꯅꯨꯄꯥ ꯈꯔ ꯊꯥꯖꯒꯤ ꯂꯩꯅꯝ ꯇꯥꯔꯗꯨꯅ ꯃꯥꯒꯤ ꯈꯣꯡꯒꯨꯜ ꯂꯤꯔꯛꯏ ꯅꯨꯄꯥꯁꯤꯡ ꯑꯗꯨ ꯃꯗꯥꯎ ꯌꯥꯗ꯭ꯔꯗꯨꯅ ꯆꯥꯎꯕ ꯃꯉꯣꯟꯗ ꯑꯣꯏꯅ ꯏꯕꯨꯡꯉꯣ ꯀꯩꯅꯣꯝꯇ ꯍꯪꯒꯤꯅꯦ ꯆꯥꯎꯕ ꯆꯍꯤ ꯑꯗꯨꯝ ꯌꯥꯝꯖꯔꯕꯁꯨ ꯃꯤꯅ ꯍꯦꯛ ꯌꯦꯡꯕꯗ ꯑꯉꯥꯡ ꯌꯥꯝꯅ ꯃꯥꯜꯂꯤ ꯃꯥꯒꯤ ꯆꯍꯤ ꯑꯗꯨꯒ ꯁꯛꯐꯝ ꯑꯗꯨꯒ ꯈꯔ ꯈꯦꯠꯅꯩ ꯆꯥꯎꯕ ꯃꯊꯃꯣꯏ ꯃꯅꯨꯡꯗ ꯑꯣꯟꯊꯣꯛꯅ ꯅꯨꯡꯁꯤꯈꯤꯗ꯭ꯔꯦꯗ ꯄꯦꯇꯋꯥ ꯃꯣꯏꯅ ꯑꯉꯥꯡ ꯀꯥꯏꯅ ꯆꯥꯎꯕ ꯌꯥꯝ ꯇꯥꯈꯠꯅ ꯍꯦ ꯀꯩꯅꯣ ꯅꯨꯄꯥꯁꯤꯡꯗꯨ ꯆꯥꯎꯕꯒꯤ ꯄꯥꯎꯈꯨꯝ ꯑꯗꯨꯗ ꯄꯥꯎꯈꯨꯝ ꯐꯥꯎꯗꯤ ꯍꯥꯎꯇꯦꯍꯦ ꯀꯩꯅꯣ ꯁꯠ ꯍꯥꯏꯔꯛꯑꯣ ꯅꯣꯏ ꯍꯥꯏꯗꯧꯗꯣ ꯑꯩ ꯊꯕꯛ ꯌꯥꯝ ꯆꯤꯟꯕ ꯃꯤꯅꯤ ꯏꯕꯨꯡꯉꯣ ꯅꯣꯏ ꯁ꯭ꯋꯥꯏꯗ ꯃꯁꯛ ꯃꯇꯧ ꯌꯥꯝ ꯐꯖꯕꯤ ꯆꯨꯡ ꯐꯤꯔꯥꯜ ꯆꯥꯕꯤ ꯃꯁꯝ ꯀꯥꯗꯣ ꯌꯧꯕꯤ ꯍꯋꯥꯏꯖꯥꯔ ꯌꯣꯟꯕꯤ ꯇꯣꯝꯕꯤ ꯊꯥꯖ ꯍꯥꯏꯕꯗꯣ ꯃꯣꯏ ꯃꯌꯨꯝꯗꯣ ꯀꯥꯏ ꯋꯥꯏꯗꯅꯣ ꯆꯥꯎꯕ ꯊꯥꯖ ꯍꯪꯂꯛꯄꯗꯨꯗ ꯏ ꯀꯥꯔꯛꯏ ꯑꯗꯨꯒ ꯀꯩꯒꯤꯅꯣ ꯅꯣꯏꯅ ꯃꯥ ꯍꯪꯉꯤꯗꯤ ꯂꯥꯛꯃꯤꯟꯅꯕ ꯑꯃꯅ ꯑꯃꯨꯛ ꯀꯔꯦꯝꯅꯗꯨꯅ ꯅꯪꯅ ꯑꯗꯨꯝꯕ ꯍꯪꯉꯤꯗꯨꯅ ꯀꯩꯒꯤ ꯅꯪꯕꯨ ꯃꯥꯒꯤ ꯂꯩꯈꯣꯡ ꯁꯪꯖꯕ ꯃꯤꯔꯅꯦ ꯆꯥꯎꯕ ꯅꯨꯄꯥ ꯑꯗꯨꯒꯤ ꯃꯃꯥꯏꯗ ꯈꯨꯇꯨꯝꯅ ꯍꯦꯛꯇ ꯊꯤꯟꯖꯤꯜꯂꯛꯏ ꯋꯥꯒ ꯍꯥꯏꯗꯅ ꯅꯨꯄꯥ ꯑꯗꯨ ꯃꯃꯥꯏ ꯑꯗꯨ ꯄꯥꯏꯁꯤꯟꯗꯨꯅ ꯑꯌꯣ ꯁꯤꯔꯦ ꯉꯥꯎ ꯃꯥꯜꯂꯤꯅꯤ ꯁꯤ ꯅꯨꯄꯥꯁꯦ ꯃꯥꯏꯁꯦ ꯃꯇꯥ ꯑꯃꯅꯤ ꯃꯥ ꯀꯣꯏꯕ ꯅꯨꯄꯥꯒ ꯃꯥꯟꯁꯤꯜꯂꯛꯑꯦ ꯆꯦꯜꯍꯧꯔꯁꯤ ꯂꯥꯛꯑꯣ ꯈꯔ ꯑꯃ ꯆꯦꯟꯕ ꯍꯧꯈꯤ ꯅꯨꯄꯥ ꯑꯃꯨꯛ ꯆꯦꯜꯂꯛꯏ ꯀꯩꯗꯧ ꯆꯦꯜꯂꯤꯅꯣ ꯑꯩꯈꯣꯏ ꯑꯁꯨꯌꯥꯝ ꯌꯥꯝꯃꯤꯁꯤꯕꯨ ꯃꯃꯥꯏꯁꯦ ꯊꯨꯒꯥꯏꯔꯨꯁꯦ ꯏꯕꯨꯡꯉꯣ ꯃꯤꯒꯤ ꯂꯩꯀꯥꯏꯅꯤ ꯍꯧꯖꯤꯛꯀꯤ ꯅꯃ ꯄꯤꯔꯩꯗꯨ ꯎꯗ꯭ꯔꯥ ꯃꯌꯥꯝꯗꯨ ꯉꯥꯡꯗꯨꯅ ꯆꯠꯈꯤ ꯆꯥꯎꯕ ꯉꯥꯡꯅꯔꯤꯕꯗꯨ ꯇꯥꯏ ꯆꯥꯎꯕꯅ ꯂꯥꯎꯔꯛꯏ ꯑꯣꯏ ꯂꯥꯛꯑꯣꯅꯦ ꯊꯨꯒꯥꯏꯔꯣ ꯂꯥꯛꯑꯣꯅꯦ ꯑꯩ ꯃꯥꯏꯁꯦ ꯅꯊ꯭ꯋꯥꯏꯗꯨ ꯀꯟꯕꯤꯔꯤꯗꯣ ꯅꯔꯥꯏꯕꯛ ꯐꯔꯕꯅꯤ ꯆꯥꯎꯕ ꯐꯨꯔꯤꯠ ꯑꯗꯨ ꯇꯥꯈꯠꯅ ꯂꯥꯛꯏ ꯁꯣꯝꯗꯅ ꯂꯨꯍꯣꯡꯕꯒꯤ ꯋꯥ ꯉꯥꯡꯅꯔꯀꯥꯟꯁꯤꯗ ꯃꯁꯝ ꯁꯥꯡꯕꯤ ꯊꯥꯖ ꯀꯥꯏꯅ ꯍꯥꯠꯇꯣꯛꯇꯅꯕ ꯆꯥꯎꯕ ꯁꯥꯎꯅ ꯂꯥꯛꯄ ꯑꯗꯨꯗ ꯊꯥꯖꯅ ꯍꯋꯥꯏ ꯄꯤꯕ ꯂꯥꯛꯄꯒ ꯊꯦꯡꯅꯔꯦ ꯊꯥꯖ ꯆꯥꯎꯕꯒꯤ ꯃꯅꯤꯡꯂꯣꯝꯗꯒꯤ ꯇꯥ ꯆꯥꯎꯕ ꯀꯅꯥꯅꯣ ꯍꯥ ꯂꯩꯊꯣꯔꯛꯄꯗꯨꯗ ꯊꯥꯖ ꯑꯣꯏꯔꯝꯕ ꯑꯗꯨꯗ ꯊꯥꯖ ꯅꯪ ꯑꯣꯏꯔꯦ ꯀꯩꯗꯧꯕ ꯌꯥꯎꯔꯒꯦ ꯇꯥ ꯆꯥꯎꯕꯅ ꯑꯗꯨ ꯌꯥꯝ ꯐꯤꯡꯉꯤꯗꯨꯕꯣ ꯀꯩꯁꯨ ꯇꯧꯗꯦꯗ ꯂꯝ ꯍꯦꯟꯕ ꯑꯉꯥꯡ ꯈꯔ ꯋꯥꯔꯛꯑꯝꯕꯅꯤ ꯅꯪꯕꯨ ꯍꯋꯥꯏ ꯌꯦꯟꯕ ꯂꯥꯛꯏꯔꯣ ꯍꯣꯏ ꯇꯥ ꯆꯥꯎꯕ ꯑꯗꯣ ꯅꯪꯕꯨ ꯏꯃꯥ ꯅꯈꯣꯏꯗ ꯆꯠꯈꯤꯕꯗꯣ ꯀꯔꯤ ꯍꯥꯏꯅꯔꯒꯦ ꯊꯥꯖ ꯆꯥꯎꯕꯅ ꯋꯥ ꯍꯧꯗꯣꯔꯛꯄꯗꯨꯗ ꯃꯃꯥꯏ ꯑꯗꯨ ꯉꯥꯡꯁꯤꯜꯂꯛꯂꯤ ꯊꯥꯖ ꯃꯥꯗꯤ ꯅꯣꯡꯃꯇ ꯂꯩꯀꯥꯏꯒꯤ ꯃꯕꯨꯡ ꯃꯧꯄ꯭ꯋꯥꯒꯤ ꯃꯥꯡꯗ ꯃꯥꯏ ꯐꯥꯎꯕ ꯅꯣꯡꯈꯠꯅ ꯆꯠꯆꯕ ꯅꯠꯇꯦ ꯆꯥꯎꯕ ꯊꯥꯖꯒꯤ ꯃꯑꯣꯡ ꯑꯗꯨ ꯈꯪꯉꯤ ꯑꯗꯨꯕꯨ ꯍꯥꯏꯗ꯭ꯔ ꯌꯥꯗ꯭ꯔꯗꯨꯅ ꯁꯤꯗ ꯀꯩꯁꯨ ꯏꯀꯥꯏꯅꯤꯡꯉꯥꯏ ꯑꯣꯏꯗꯦꯗ ꯏꯆꯟꯅ ꯅꯨꯡꯉꯥꯏꯅ ꯂꯩꯈ꯭ꯔꯒ ꯑꯩꯈꯣꯏ ꯈ꯭ꯋꯥꯏꯒꯤꯁꯨ ꯅꯨꯡꯉꯥꯏꯕ ꯑꯣꯏꯒꯗꯧꯔꯤꯕꯅꯤ ꯂꯩꯁꯥꯔꯤꯉꯩꯗꯁꯨ ꯃꯧ ꯑꯣꯏꯔꯒꯁꯨ ꯏꯆꯟꯅ ꯋꯥꯕꯗꯣ ꯅꯨꯡꯉꯥꯏꯇꯦ ꯏꯆꯟ ꯌꯥꯝꯅ ꯋꯥꯃꯟꯈ꯭ꯔꯦ ꯅꯍꯥꯟ ꯃꯩꯔꯥꯕꯗꯣ ꯀꯌꯥꯗ ꯂꯥꯛꯅꯕ ꯋꯥꯈ꯭ꯔꯦ ꯑꯁꯤ ꯍꯥꯏꯔꯒ ꯃꯩꯔꯥꯕꯅ ꯇꯧꯈꯤꯕ ꯄꯨꯝꯕ ꯂꯣꯏꯅ ꯃꯊꯪ ꯂꯤꯔꯛꯏ ꯊꯥꯖ ꯃꯥꯁꯨ ꯂꯩꯁꯥꯕꯤꯅꯤ ꯃꯁꯛ ꯃꯇꯧ ꯐꯖꯕ ꯅꯨꯄꯥ ꯑꯃꯅ ꯃꯥꯒꯤ ꯃꯔꯝꯗ ꯑꯗꯨꯝꯅ ꯇꯧꯕ ꯑꯗꯨꯗ ꯀꯔꯤꯒꯤꯗꯤ ꯅꯨꯡꯉꯣꯜꯂꯣꯏ ꯊꯥꯖ ꯋꯥꯔꯤ ꯄꯨꯝꯕ ꯑꯗꯨꯗꯤ ꯇꯥꯔꯦ ꯊꯥꯖ ꯆꯥꯎꯕꯗ ꯇꯥ ꯆꯥꯎꯕ ꯅꯆꯟ ꯑꯃꯨꯛ ꯆꯠꯆꯔꯨꯈꯤꯒꯦ ꯊꯥꯖ ꯍꯪꯂꯤꯕ ꯋꯥꯍꯪ ꯑꯗꯨꯗꯤ ꯈꯨꯝꯂꯝꯗꯅ ꯊꯨꯅ ꯆꯠꯈ꯭ꯔꯦ
Ihe, ikaira malini. Chawba masu mayumda lai. Chawbagi kinja kiba nupasing adu lamhang amada lumduna lay aduga. Adu kadai kayam kana thilaage. Namduna yengi nupa aduna. As kana barakano na aye. Sidi phajana sangi hai. Onto kana thila boireda. Hawai jar yonbido gidamakta mai se kairaba. Amana amu. Adugi hawai jar yonbido kharadi tawre. Ahal lamana fangi hawai jar yonbi thaja na muktoiba. Pakhang singna fangi thaja. Thajagi masak udriba nupa amana amu hairei. Kayamuk yamna phajageba noina thaja haidana sondana lairisibo. Nachinthi haini he ura khangni. Isis hawai jar yonbi na ba. Aseng baine me hawai jar yonbi ka mande wani. Adudi mana phajaise hawai jar mahi aduga to tai jalo. Aidi madu mansale. Aikhoisu phajanaba hawai jar mahi wina tai rasiro. Ase haiduna mayamdo wa noi. Chawbagi kin pirakhiba nupa adudi mayamna noklibadu yaude. Madi khaluraga chawbabu hena sauning lay. Satpana sauna. Phai. Ngasi hawai jar yonbi adugi ayi maida kinna thilak khangani. Matang thingnaba mikupta sorada thatpigi. Noklamba mayamdo khangdep lepi aduga. Thatkadabani. Nupasing adu chawba amadi thajabu numit asidagi singnaduna laikre. Makhataba punsi kari oirigaba yeknaba masing henkatkre. Mairaba mapagi pod adu thangkat pa yaurei. Mairaba thabak adu tauna thajagi wakhal khalai. Mairaba thabak tauba adu khoijangdre haiba khangladuna gambirna. Hai, Mairaba. Karino ne dana toiduba. Thabak tu ningthina tauba yadabro nangbo. Mairaba mamit mana khangsing singi aduga. Au babo. Nang amaibo thabak ama tauba matamda ningthina machutana nupa thokna tauko. Tharik narik taubuse ipa kaya pambo oide. Gambir Imphal mayola sida karbar khwaidagi hena chawna tauba sel paiba maming leiba nupani. Mairaba thabak loiraduna yumda halai. Mairaba na halakpada thoibi su leirami. Mairaba na thoibida. Thoibia nangsu leirami. Auda Mairaba. Imabo masangamde haina chak thongambani. Kari imabo. Mairaba mamagi nakta changai thoibi su yawi. Binona machada. Nang hala abo. Hale ima. Ima isangamde haisibu kyam kanano. Yamna kanana teda. Isa se kirum lawi haidana taubani. Hidakadi charabo imabo. Chade. Ayuk ngana hogatuna iruzaraga chak thongba ngamloi haina thoibibu thonghalamdibani. Thoibi Mairaba khoiga yum thangnaba lekai machalni. Mairaba thoibida yengduna. Ichaldi maram mokraba hayengwaina bungna ichangi luhongbadane onpudam happy doini. Isis haijale se yengu. Khangi bungo nongmadasu koiba pubiyo haiba phawba yade aduga onpud kaina yam thajare. Ihe adugibu chalaluri kaino. Mairaba wakhal nungaina handaktine noigi ta chawbo hoiromda chaluse. Kariya alawaiduda atudedi kai leidana. Nang khangda toini akhoi swaidagi hena nungai. Lambi kase uwa leisingna pareng ga hauradana. Nang chala khangni nupina marol ama masak phajaba leiriba. Haijila noibungo nangna sel taningdana tawrido masak phajabi lei kaina. Luwa obisingdo aisu lei khangja jani. Hey, mingoda duma haino. Nangondagi hena phajaba mayam le. Bino aniduna ngangnaribudo adum tai thoibina. Ado mayam maraktagi nangna apamba ama yaura ababa nangna lawayam thagalise. Mairaba marau leina nokfet ka tawraga. Khangde phajabadi yam lehore. Hai yare chalo. Mathong maram khangdaba nupiga yumsida purakpa yaba nate. Yumse nangna puhoga dawribani. Lamit tumit khangbi mi amaga ngangnaba ngambi nupi oigadabani. As imagi hongnabido tawra abo. Hongnabi nate aina hairibsini. Mairaba mamana sum samtharakpa tare khanduna thawa isa sadana. Thoibia lao chak chawrasi. Anido chakhomda changlai. Thoibi yam khangningna. Ta Mairaba asengbagi masak phajaba nupi lehobra. Lehowi. Mayam maraktudagi khwaidagi hen jinglembi amakhak yahowi. Asi hairaga Mairaba thajagi ingba mai thong adu jingsinduna wakhal sagalai. Thoibina noktuna. Isis tawrisi yongne wakhal sagatbiga tawe haiba. Mairaba noi. Ta Mairabagi matause nupi amadi pamlakpa mali. Aikhoisu masakto amta yenghaludana. Yenghange.
ꯑꯗꯨꯒ ꯅꯪ ꯏꯃꯥꯗ ꯍꯥꯏꯗꯣꯛꯄꯗꯤ ꯌꯥꯗꯦꯀꯣ ꯈꯪꯉꯕ ꯍꯥꯏꯔꯣꯏ ꯑꯗꯣ ꯑꯁꯦꯡꯕ ꯌꯦꯡꯗꯤ ꯌꯦꯡꯍꯜꯂꯨꯀꯣ ꯀꯩꯒꯨꯝꯕ ꯄꯨꯕꯤꯔꯕ ꯑꯗꯨ ꯑꯣꯏꯔꯗꯤ ꯍꯥꯏꯗꯣꯛꯄꯤꯔꯣꯏ ꯗꯠ ꯑꯉꯥꯡꯅ ꯌꯥꯔꯦ ꯆꯥꯛꯇꯣ ꯊꯤꯔꯛꯑꯣ ꯆꯥꯔꯒꯦ ꯊꯕꯛ ꯌꯥꯝ ꯂꯩ ꯊꯣꯏꯕꯤ ꯆꯥꯛ ꯑꯗꯨ ꯊꯤꯗꯨꯅ ꯄꯤꯖꯩ ꯃꯂꯥ ꯃꯆꯥ ꯃꯌꯥꯝ ꯑꯃꯒ ꯆꯥꯛ ꯆꯥꯏ ꯌꯥꯏꯃꯅ ꯏꯃꯥ ꯅꯍꯥꯟ ꯏꯃꯥꯕꯣꯛ ꯂꯥꯛꯑꯝꯃꯤꯗꯣ ꯑꯩꯈꯣꯏ ꯆꯦꯁꯦ ꯂꯨꯍꯣꯡꯉꯅꯤ ꯍꯥꯏꯔꯣ ꯃꯂꯥ ꯅꯣꯛꯏ ꯑꯗꯨꯒ ꯍꯣꯡꯒꯗꯝꯅꯤ ꯑꯦ ꯀꯥꯏꯗ ꯌꯥꯏꯃꯅ ꯏꯝꯐꯥꯜꯗ ꯑꯁ ꯑꯗꯨꯗꯤ ꯅꯨꯡꯉꯥꯏꯅꯤꯍꯦ ꯑꯩꯈꯣꯏ ꯏꯝꯐꯥꯜꯗꯒ ꯆꯠꯄ ꯐꯪꯉꯅꯤꯀꯣ ꯏꯃꯥ ꯐꯪꯉꯅꯤ ꯆꯠꯂꯣꯍꯦ ꯅꯪꯗꯤ ꯄꯨꯁꯨ ꯄꯨꯔꯣꯏ ꯌꯥꯏꯃꯅ ꯍꯥꯏꯔꯛꯄꯅꯤ ꯁꯅꯥꯅ ꯑꯃꯨꯛ ꯈꯟꯅꯕ ꯍꯧꯔꯛꯑꯕ ꯅꯣꯏ ꯑꯅꯤꯒꯤ ꯆꯥꯛ ꯆꯥꯒꯦ ꯈꯟꯅꯔꯛꯀꯅꯨ ꯑꯉꯥꯡ ꯑꯃꯅ ꯑꯍꯟ ꯁꯥꯗꯅ ꯃꯆꯦ ꯑꯅꯤꯒꯤ ꯈꯠꯅꯕꯗꯨ ꯈꯥꯝꯊꯣꯔꯛꯏ ꯃꯂꯥ ꯑꯃꯗꯤ ꯊꯥꯖ ꯃꯇꯧ ꯑꯗꯨꯗ ꯅꯣꯛꯂꯛꯏ ꯆꯥꯎꯕꯅ ꯑꯃꯨꯛ ꯑꯗꯣ ꯏꯃꯥ ꯑꯩꯁꯦ ꯅꯨꯄꯤꯒ ꯑꯣꯏꯔꯒ ꯀꯩꯒꯤꯅꯣ ꯆꯥꯎꯕ ꯍꯥꯏꯅ ꯅꯨꯄꯥꯒꯤ ꯃꯤꯡ ꯊꯣꯜꯂꯤꯁꯦ ꯃꯤꯅ ꯇꯥ ꯆꯥꯎꯕꯒ ꯃꯃꯤꯡ ꯃꯥꯟꯅꯩꯅ ꯅꯣꯛꯅꯩ ꯈꯪꯕ꯭ꯔꯥ ꯃꯂꯥꯅ ꯅꯣꯛꯇꯨꯅ ꯍꯣ ꯏꯆꯥꯅ ꯅꯨꯄꯥꯒꯤ ꯃꯤꯡ ꯊꯣꯟꯕꯁꯤꯅꯅꯦ ꯅꯅꯥꯎ ꯑꯁꯤ ꯄꯣꯛꯂꯛꯏꯁꯤ ꯑꯦ ꯑꯗꯨꯗꯤ ꯑꯩꯅ ꯑꯩꯈꯣꯏ ꯁꯅꯥ ꯄꯣꯛꯍꯟꯕ ꯇꯥꯔꯦ ꯍꯦ ꯅꯪꯁꯦ ꯑꯩꯅ ꯄꯣꯛꯍꯟꯕꯅꯤ ꯑꯩꯉꯣꯟꯗ ꯑꯆꯥꯄꯣꯠ ꯄꯤꯖꯧ ꯈꯪꯉꯕ ꯃꯌꯥꯝꯗꯣ ꯋꯥ ꯂꯧꯅ ꯅꯣꯛꯏ ꯃꯁꯤꯅꯤ ꯂꯥꯏꯔꯕ ꯃꯈꯣꯏꯒꯤ ꯅꯨꯡꯉꯥꯏꯖꯕ ꯀꯅꯥꯒꯨꯝꯕ ꯑꯃꯅ ꯁꯦꯜ ꯃꯌꯥꯝ ꯑꯃ ꯂꯩꯗꯨꯅꯁꯨ ꯃꯂꯥ ꯃꯥꯒꯤ ꯃꯤꯅꯣꯛ ꯑꯁꯤꯕꯨꯗꯤ ꯂꯩꯕ ꯐꯪꯕ ꯅꯠꯇꯦ ꯉꯁꯤꯗꯤ ꯊꯣꯏꯕꯤ ꯑꯃꯗꯤ ꯃꯩꯔꯥꯕ ꯆꯥꯎꯕꯒꯤ ꯃꯅꯥꯛꯇ ꯆꯠꯀꯅꯤ ꯍꯥꯏꯗꯨꯅ ꯂꯥꯛꯂꯤ ꯕꯤꯅꯣꯅ ꯃꯆꯥꯗ ꯑꯍꯤꯡꯒ ꯂꯦꯛꯂꯛꯄ ꯌꯥꯕ ꯅꯠꯇꯦꯀꯣ ꯑꯉꯥꯡꯁꯨ ꯌꯥꯎꯔꯤꯁꯤꯅꯤ ꯅꯪꯒꯤ ꯍꯧꯅꯕꯤꯗꯣ ꯇꯧꯅꯨ ꯍꯣꯏꯕ ꯏꯃꯥ ꯑꯩꯁꯨ ꯈꯪꯉꯤ ꯀꯩꯗꯧꯔꯒꯦ ꯕꯤꯅꯣꯅ ꯊꯣꯏꯕꯤꯗ ꯑꯃꯨꯛ ꯊꯣꯏꯕꯤꯌꯦ ꯅꯕꯨꯡꯒ ꯅꯤꯡꯊꯤꯅ ꯆꯠꯂꯨꯀꯣ ꯅꯕꯨꯡꯁꯦ ꯁꯦꯟꯅꯧ ꯍꯟꯗꯛꯇꯤ ꯃꯥ ꯃꯑꯣꯡ ꯑꯃ ꯏꯇꯧ ꯇꯧꯏ ꯑꯩ ꯌꯥꯎꯔꯤꯉꯩꯗ ꯃꯥꯅꯒ ꯂꯝ ꯍꯦꯟꯕ ꯌꯥꯕ ꯅꯠꯇꯦꯗ ꯍꯩꯄꯥ ꯀꯩꯁꯤꯡ ꯂꯥꯛꯑꯣ ꯆꯠꯁꯤ ꯆꯠꯇꯣꯏ ꯂꯝꯁꯦ ꯑꯉꯥꯡ ꯅꯠꯇꯦ ꯑꯅꯤꯗꯣ ꯂꯥꯛꯏ ꯃꯩꯔꯥꯕ ꯂꯝꯕꯤ ꯐꯥꯎꯗꯨꯅ ꯂꯥꯛꯄꯗ ꯀꯣꯟ ꯌꯥꯜꯂꯤꯕꯗꯣ ꯎꯔꯛꯏ ꯊꯥꯖꯒꯤ ꯍꯋꯥꯏꯖꯥꯔ ꯂꯣꯟꯅꯅꯕ ꯀꯣꯟ ꯂꯩꯇꯦ ꯍꯥꯏꯕꯗꯨ ꯈꯪꯅꯤꯡ ꯅꯤꯡꯁꯤꯡꯂꯛꯏ ꯃꯩꯔꯥꯕ ꯊꯧꯔꯤꯕ ꯔꯤꯛꯁꯣ ꯑꯗꯨ ꯈꯥꯝꯍꯜꯂꯛꯏ ꯑꯗꯨꯒ ꯗꯥꯗꯥ ꯁ꯭ꯋꯥꯏꯗ ꯑꯝꯇ ꯈꯥꯝꯕꯤꯌꯨꯕ ꯃꯩꯔꯥꯕ ꯁꯦꯜ ꯄꯤꯗꯨꯅ ꯀꯨꯝꯍꯧꯏ ꯑꯗꯨꯒ ꯀꯣꯟ ꯌꯣꯟꯐꯝ ꯇꯥꯅ ꯂꯥꯛꯏ ꯊꯣꯏꯕꯤꯅ ꯇꯥ ꯃꯩꯔꯥꯕ ꯌꯧꯔꯕꯣ ꯁ꯭ꯋꯥꯏꯁꯤꯗꯤ ꯑꯩ ꯆꯠꯈꯤꯒꯨꯝ ꯇꯧꯔꯤꯅ ꯌꯧꯗ꯭ꯔꯤ ꯇꯨꯃꯤꯟ ꯂꯩꯌꯨ ꯑꯩꯒꯤ ꯇꯨꯡꯗ ꯑꯗꯨꯝ ꯏꯟꯅꯔꯛꯑꯣ ꯃꯩꯔꯥꯕ ꯀꯣꯟ ꯌꯣꯟꯐꯝ ꯑꯗꯨꯗ ꯆꯪꯗꯨꯅ ꯈ꯭ꯋꯥꯏꯗꯒꯤ ꯆꯥꯎꯕ ꯀꯣꯟ ꯑꯃ ꯈꯜꯂꯛꯏ ꯏꯅꯦ ꯁꯤꯕꯨ ꯀꯌꯥꯅꯣ ꯏꯕꯨꯡꯉꯣ 40 ꯈꯛꯇꯅꯤꯗ ꯇꯥ ꯃꯩꯔꯥꯕ ꯀꯩꯒꯤꯅꯣ ꯀꯣꯟ ꯂꯩꯔꯤꯁꯦ ꯃꯤꯉꯣꯟꯗ ꯄꯤꯅꯕꯅꯤ ꯀꯅꯥꯗ ꯃꯤꯉꯣꯟꯗ ꯂꯥꯎ ꯊꯤꯡꯈꯤꯕ ꯇꯥꯔꯦ ꯊꯣꯏꯕꯤ ꯃꯇꯨꯡ ꯁꯨꯝ ꯏꯟꯅꯩ ꯃꯩꯔꯥꯕ ꯂꯩꯕ ꯌꯥꯕ ꯂꯩꯔꯦ ꯍꯥꯟꯅꯗꯤ ꯆꯥꯎꯕ ꯈꯣꯏꯒꯤꯇ ꯂꯩꯔꯝꯕꯅꯤ ꯍꯟꯗꯛꯇꯤ ꯊꯥꯖ ꯃꯥꯒꯤꯁꯨ ꯌꯥꯎꯅ ꯂꯩꯔꯦ ꯃꯩꯔꯥꯕꯅ ꯂꯩꯔꯤꯕ ꯄꯣꯠ ꯃꯌꯥꯝꯗꯣ ꯎꯕꯗ ꯊꯣꯏꯕꯤ ꯃꯊꯟꯇ ꯀꯩꯅꯣ ꯃꯣꯏ ꯑꯗꯥꯏꯗꯣ ꯄꯣꯠ ꯀꯝꯇ ꯂꯩꯇ ꯖꯥꯠꯂꯣ ꯃꯩꯔꯥꯕ ꯃꯥꯡꯗ ꯒꯞ ꯆꯠꯂꯤ ꯊꯣꯏꯕꯤ ꯃꯆꯤꯟ ꯑꯗꯨ ꯄꯩꯗꯨꯅ ꯃꯇꯨꯡ ꯁꯨꯝ ꯏꯟꯅꯩ ꯃꯩꯔꯥꯕ ꯄꯣꯠ ꯃꯌꯥꯝ ꯑꯗꯨ ꯊꯥꯡꯕ ꯐꯥꯎꯕ ꯉꯝꯗ꯭ꯔꯗꯨꯅ ꯔꯤꯛꯁꯣ ꯑꯗꯨ ꯆꯥꯎꯕꯒꯤ ꯁꯨꯃꯥꯡ ꯐꯥꯎꯕ ꯊꯧꯖꯤꯜꯂꯛꯏ ꯆꯥꯎꯕ ꯇꯧꯔꯛꯂꯤꯕ ꯃꯇꯧ ꯑꯗꯨꯗ ꯃꯩꯔꯥꯕ ꯀꯩꯅꯣ ꯇꯧꯔꯤꯁꯤꯗꯤ ꯁꯦ ꯌꯨꯝꯗ ꯍꯥꯟꯅ ꯑꯝꯇ ꯄꯨꯁꯤꯟꯈꯤꯁꯦ ꯑꯗꯨꯒ ꯀꯣꯟꯅ ꯈꯟꯅꯁꯦ ꯅꯨꯄꯥꯗꯣ ꯆꯪꯗꯨꯅ ꯄꯣꯠ ꯑꯗꯨ ꯊꯥꯡꯊꯩ ꯆꯥꯎꯕ ꯊꯣꯏꯕꯤꯗ ꯊꯣꯏꯕꯤ ꯅꯪꯁꯨ ꯌꯥꯎꯔꯛꯑꯦ ꯍꯣꯏ ꯇꯥ ꯆꯥꯎꯕ ꯀꯩꯅꯣ ꯅꯪ ꯀꯣꯟꯅꯣ ꯀꯩꯌꯣ ꯂꯩꯔꯛꯏ ꯃꯌꯥꯝꯁꯤꯕꯣ ꯃꯩꯔꯥꯕ ꯅꯣꯛꯏ ꯏꯃꯥꯗꯤ ꯀꯥꯏ ꯆꯠꯈ꯭ꯔꯦ ꯏꯔꯨꯕ ꯆꯠꯂꯝꯒꯅꯤ ꯐꯔꯦꯗ ꯑꯗꯨꯗꯤ ꯏꯃꯥꯁꯨ ꯂꯥꯛꯇ꯭ꯔꯤꯉꯩꯁꯤꯗ ꯄꯣꯠꯁꯦ ꯃꯣꯏꯗ ꯍꯥꯟꯅ ꯄꯤꯔꯨꯁꯤ ꯂꯥꯎ ꯃꯩꯔꯥꯕ ꯊꯥꯖꯗ ꯄꯤꯅꯅꯕ ꯄꯣꯠꯁꯤꯡ ꯑꯗꯨ ꯃꯊꯪ ꯈꯟꯗꯣꯔꯛꯏ ꯆꯥꯎꯕꯅ ꯊꯣꯏꯕꯤꯗ ꯊꯣꯏꯕꯤ ꯅꯪꯁꯨ ꯆꯠꯂꯨꯁꯤ ꯂꯥꯎꯗꯅ ꯅꯪꯕꯨ ꯆꯠꯅꯤꯡꯕ꯭ꯔꯅꯦ ꯃꯁꯛ ꯌꯦꯡꯍꯟꯅꯤ ꯍꯥꯏꯔꯒ ꯐꯥꯒꯤ ꯇꯧꯕꯅꯤꯗ ꯂꯥꯛꯑꯣ ꯑꯍꯨꯝ ꯑꯗꯨ ꯊꯥꯖ ꯈꯣꯏꯇꯝꯅ ꯂꯥꯛꯏ ꯆꯥꯎꯕ ꯃꯩꯔꯥꯕꯗ ꯃꯩꯔꯥꯕ ꯆꯪꯕꯗꯤ ꯅꯨꯡꯉꯥꯏꯇꯦ ꯑꯩ ꯀꯧꯊꯣꯔꯛꯀꯦ ꯅꯣꯏꯅꯤ ꯁ꯭ꯋꯥꯏꯗ ꯂꯩꯔꯝꯃꯨꯀꯣ ꯅꯪꯁꯦ ꯚꯥꯞ ꯃꯦꯟ ꯑꯃ ꯏꯇꯥ ꯇꯥꯗꯦ ꯇꯧꯔꯤꯁꯦ ꯆꯥꯎꯕ ꯆꯪꯈꯤ ꯊꯣꯏꯕꯤꯅ ꯇꯥ ꯃꯩꯔꯥꯕ ꯑꯁꯤ ꯃꯣꯏ ꯌꯨꯝꯂꯣ ꯃꯥꯅꯤ ꯊꯣꯏꯕꯤ ꯊꯥꯖꯒꯤ ꯌꯨꯝ ꯑꯗꯨ ꯎꯕꯗ ꯀꯩ ꯌꯨꯝꯅꯤꯒꯦ ꯁꯤꯗꯤ ꯑꯁ ꯂꯣꯏꯔꯦꯗꯅ ꯁꯤꯗꯤ ꯊꯥꯖ ꯆꯥꯛ ꯊꯣꯡꯂꯨꯕꯒꯤ ꯃꯃꯥꯏ ꯑꯗꯨ ꯍꯥꯃꯨꯛꯀ ꯏꯇꯩ ꯏꯉꯥꯡꯉꯥꯡꯈꯩ ꯊꯣꯛꯂꯛꯏ ꯃꯥꯗꯤ ꯈꯪꯖꯕ ꯅꯠꯇꯦ ꯑꯅꯤ ꯑꯗꯨꯅ ꯇꯨꯡꯊ ꯃꯥꯡꯊ ꯊꯣꯛꯂꯛꯄ ꯑꯗꯨꯗ ꯊꯣꯏꯕꯤꯅ ꯇꯥ ꯃꯩꯔꯥꯕ ꯑꯥꯗꯩꯁꯤꯔꯣ ꯃꯥꯅꯤ ꯃꯩꯔꯥꯕ ꯃꯥꯗꯤ ꯈꯧꯔꯥꯡꯅ ꯌꯦꯡꯉꯤ ꯊꯣꯏꯕꯤ ꯊꯥꯖꯅ ꯐꯅꯦꯛ ꯑꯗꯨ ꯏꯀꯧ ꯀꯧꯅ ꯃꯁꯝ ꯃꯌꯥꯝ ꯑꯗꯨꯒ ꯐꯨꯔꯤꯠ ꯃꯆꯨ ꯊꯣꯛꯇꯕ ꯑꯃꯒ ꯊꯣꯛꯂꯛꯄꯗꯨ ꯎꯕꯗ ꯂꯣꯏꯔꯦꯗꯅ ꯇꯧꯔꯤꯁꯤꯗꯤ ꯑꯁ ꯁꯤꯕꯨ ꯀꯃꯥꯏ ꯊꯦꯡꯅꯔꯨꯏꯅꯣ ꯏꯃꯥꯕꯣꯛꯀꯤ ꯃꯇꯧꯗꯨꯒ ꯊꯣꯏꯕꯤ ꯊꯥꯖꯒꯤ ꯃꯑꯣꯡ ꯑꯗꯨ ꯎꯅꯤꯡꯗ꯭ꯔꯗꯨꯅ ꯂꯩꯊꯣꯛꯇꯨꯅ ꯂꯩꯈ꯭ꯔꯦ